ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯑꯍꯥꯟꯕꯗ ꯌꯥꯝꯅ ꯅꯨꯡꯉꯥꯏꯕ ꯄꯥꯎ ꯑꯃꯈꯛꯇꯪ ꯍꯥꯟꯅ ꯊꯝꯖꯒꯦ꯫ CMꯒꯤ ꯍꯛꯁꯦꯜꯒꯤ ꯇꯦꯡꯕꯥꯡ ꯁꯦꯜ ꯀꯣꯚꯤꯗ-19 ꯂꯥꯌꯦꯡꯕꯗ ꯁꯤꯖꯤꯟꯅꯕ ꯌꯥꯔꯦ꯫ ꯄ꯭ꯔꯥꯏꯝ ꯃꯤꯅꯤꯁꯇꯔ ꯖꯟ ꯑꯔꯣꯒ꯭ꯌ ꯌꯣꯖꯅꯥꯒꯤ ꯀꯥꯔꯗꯁꯨ ꯀꯣꯚꯤꯗ ꯂꯥꯌꯦꯡꯕꯗ ꯁꯤꯖꯤꯟꯅꯕ ꯌꯥꯔꯒꯅꯤ꯫ ꯃꯅꯤꯄꯨꯔꯗ ꯀꯣꯚꯤꯗ-19 ꯂꯥꯏꯆꯠꯀꯤ ꯑꯅꯤꯁꯨꯕ ꯋꯦꯕ ꯑꯁꯤꯅ ꯁꯣꯛꯄꯒꯤ ꯆꯥꯡ ꯋꯥꯡꯈꯠꯂꯛꯄ ꯂꯣꯏꯅꯅ ꯍꯣꯁꯄꯤꯇꯥꯜꯁꯤꯡꯗ ꯑꯅꯥ ꯂꯥꯌꯦꯡꯕꯗ ꯑꯋꯥꯕ ꯀꯌꯥ ꯃꯥꯌꯣꯛꯅꯔꯤꯕ ꯑꯁꯤ ꯌꯦꯡꯂꯒ CMHT ꯑꯃꯗꯤ PMJAY card ꯀꯣꯚꯤꯗ-19 ꯂꯥꯌꯦꯡꯕꯗ ꯁꯤꯖꯤꯟꯅꯕ ꯌꯥꯔꯒꯅꯤ ꯍꯥꯏꯅ ꯂꯩꯉꯥꯛꯅ ꯂꯥꯎꯊꯣꯛꯈ꯭ꯔꯦ꯫ ꯄꯥꯎꯆꯦ ꯑꯁꯤꯅ ꯐꯪꯕ ꯄꯥꯎꯅ ꯍꯥꯏ, ꯀꯣꯚꯤꯗ-19 ꯂꯥꯏꯆꯠ ꯑꯁꯤꯅ ꯁ꯭ꯇꯦꯠ ꯑꯁꯤꯗ ꯃꯤꯑꯣꯏ ꯀꯌꯥ ꯁꯣꯛꯍꯜꯂꯛꯄꯒ ꯂꯣꯏꯅꯅ ꯃꯗꯨꯕꯨ ꯐꯍꯟꯕ ꯂꯥꯌꯦꯡꯕꯗ ꯑꯆꯧꯕ ꯁꯦꯟꯐꯝꯒꯤ ꯇꯉꯥꯏꯐꯗꯕ ꯂꯥꯛꯄ ꯑꯁꯤ ꯌꯦꯡꯂꯒ ꯂꯩꯉꯥꯛꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡ CMHTꯒꯤ ꯃꯈꯥꯗ ꯂꯩꯔꯤꯕ ꯂꯨꯄꯥ ꯂꯥꯈ 2 ꯑꯃꯁꯨꯡ ꯄ꯭ꯔꯙꯥꯟ ꯃꯟꯇ꯭ꯔꯤ ꯖꯟ ꯑꯔꯣꯒ꯭ꯌ ꯌꯣꯖꯅꯥ PMJAYꯒꯤ ꯃꯈꯥꯗ ꯄꯤꯔꯤꯕ ꯂꯨꯄꯥ ꯂꯥꯈ 5ꯒꯤ ꯁꯦꯟꯐꯝ ꯑꯁꯤ ꯀꯣꯚꯤꯗ-19 ꯂꯥꯌꯦꯡꯕꯗ ꯁꯤꯖꯤꯟꯅꯕ ꯌꯥꯍꯟꯈ꯭ꯔꯦ꯫ CMHT ꯑꯃꯗꯤ PMJAYꯒꯤ ꯕꯦꯅꯤꯐꯤꯁꯔꯤꯁꯤꯡꯅ ꯁ꯭ꯀꯤꯝ ꯑꯁꯤꯒꯤ ꯃꯈꯥꯗ ꯑꯦꯝꯄꯦꯅꯦꯜ ꯇꯧꯔꯕ ꯍꯣꯁꯄꯤꯇꯥꯜꯁꯤꯡꯗ ꯁ꯭ꯀꯤꯝ ꯑꯁꯤꯒꯤ ꯃꯈꯥꯗ ꯀꯣꯚꯤꯗ-19 ꯂꯦꯝꯅ ꯂꯥꯌꯦꯡꯕꯒꯤ ꯈꯨꯗꯣꯡꯆꯥꯕ ꯂꯧꯕ ꯌꯥꯔꯒꯅꯤ ꯍꯥꯏꯅ ꯂꯩꯉꯥꯛꯅ ꯂꯥꯎꯊꯣꯛꯈ꯭ꯔꯦ꯫ ꯀꯅꯥꯒꯨꯝꯕ ꯕꯦꯅꯤꯐꯤꯁꯔꯤꯁꯤꯡꯅ ꯍꯤꯔꯝ ꯑꯁꯤꯒ ꯃꯔꯤ ꯂꯩꯅꯅ ꯋꯥꯐꯝꯁꯤꯡ ꯈꯪꯅꯤꯡꯕ ꯑꯃꯁꯨꯡ ꯋꯥꯀꯠꯅꯤꯡꯕ ꯑꯃꯗꯤ ꯋꯥꯍꯪꯁꯤꯡ ꯍꯪꯅꯤꯡꯕ ꯂꯩꯔꯕꯗꯤ ꯇꯣꯜ ꯐ꯭ꯔꯤ ꯇꯦꯂꯤꯐꯣꯟ ꯅꯝꯕꯔ 1800-103-2015ꯇ ꯇꯦꯂꯤꯐꯣꯟ ꯇꯧꯕꯤꯔꯒ ꯑꯀꯨꯞꯄ ꯃꯔꯣꯜ ꯈꯪꯕ ꯌꯥꯒꯅꯤꯁꯨ ꯍꯥꯏꯔꯤ꯫ ꯑꯃꯔꯣꯝꯗ, ꯁ꯭ꯇꯦꯠ ꯑꯁꯤꯗ ꯂꯩꯔꯤꯕ ꯃꯤꯌꯥꯝꯒꯤ ꯁꯦꯜ ꯊꯨꯝꯒꯤ ꯐꯤꯕꯝ ꯑꯁꯤ ꯌꯦꯡꯂꯒ ꯇꯣꯉꯥꯟ ꯇꯣꯉꯥꯟꯕ ꯁ꯭ꯇꯦꯛꯍꯣꯜꯗꯔꯁꯤꯡꯒ ꯀꯨꯞꯅ ꯈꯟꯅꯔꯕ ꯃꯇꯨꯡꯗ ꯍꯣꯁꯄꯤꯇꯥꯜꯁꯤꯡꯅ ꯄꯤꯔꯤꯕ ꯑꯅꯥ ꯂꯥꯌꯦꯡꯒꯤ ꯈꯨꯗꯣꯡꯆꯥꯕꯗꯨ ꯌꯦꯡꯂꯒ ꯀꯣꯚꯤꯗꯅ ꯅꯥꯔꯕꯁꯤꯡ ꯂꯥꯌꯦꯡꯕꯗ ꯂꯧꯒꯗꯕ ꯁꯦꯟꯐꯝ ꯂꯩꯉꯥꯛꯅ ꯑꯊꯨꯕꯗ ꯑꯣꯔꯗꯔ ꯑꯃ ꯊꯣꯛꯂꯒ ꯃꯤꯌꯥꯝꯗ ꯈꯪꯍꯜꯂꯒꯅꯤ ꯍꯥꯏꯅꯁꯨ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯑꯃꯁꯨꯡ ꯀꯣꯚꯤꯗ ꯄꯣꯖꯤꯇꯤꯚ ꯑꯣꯏꯕꯒꯤ ꯍꯣꯝ ꯑꯥꯏꯁꯣꯂꯦꯁꯟ ꯇꯧꯗꯨꯅ ꯂꯩꯔꯤꯕ ꯃꯤꯑꯣꯏꯁꯤꯡꯒ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯟꯅꯕꯗ ꯆꯤꯐ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏ, ꯍꯣꯁꯄꯤꯇꯥꯜ ꯑꯗꯨꯗ ꯂꯩꯔꯤꯕ ICU ꯑꯃꯗꯤ ꯚꯦꯟꯇꯤꯂꯦꯇꯔꯅꯆꯤꯡꯕ ꯁꯤꯖꯤꯟꯅꯕꯒꯤ ꯄꯤꯔꯤꯕ ꯈꯨꯗꯣꯡꯆꯥꯕꯗꯨ ꯌꯦꯡꯂꯒ ꯂꯩꯉꯥꯛꯅ ꯀꯣꯚꯤꯗ ꯂꯥꯌꯦꯡꯕꯗ ꯂꯧꯒꯗꯕ ꯁꯦꯟꯐꯝ ꯑꯊꯨꯕꯗ ꯑꯣꯔꯗꯔ ꯑꯣꯏꯅ ꯊꯣꯛꯂꯒ ꯃꯤꯌꯥꯝꯗ ꯂꯥꯎꯊꯣꯛꯂꯒꯅꯤꯁꯨ ꯍꯥꯏꯈꯤ꯫ ꯀꯣꯚꯤꯗꯅ ꯅꯥꯔꯕꯁꯤꯡ ꯂꯥꯌꯦꯡꯕꯗ ꯆꯪꯕ ꯁꯦꯟꯐꯝ ꯂꯩꯉꯥꯛꯅ ꯍꯟꯗꯣꯛꯄꯒꯤ ꯋꯥꯐꯝ ꯂꯩꯇꯦ꯫ ꯑꯗꯨꯝꯑꯣꯏꯅꯃꯛ, ꯃꯤꯌꯥꯝꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯑꯃꯗꯤ PMJAYꯒꯤ ꯈꯨꯗꯣꯡꯆꯥꯕ ꯀꯣꯚꯤꯗ ꯂꯥꯌꯦꯡꯕꯗ ꯂꯧꯕ ꯌꯥꯒꯅꯤ꯫ ꯀꯣꯚꯤꯗ-19 ꯂꯥꯏꯆꯠꯀꯤ ꯆꯩꯊꯦꯡ ꯅꯪꯗꯨꯅ ꯍꯣꯝ ꯑꯥꯏꯁꯣꯂꯦꯁꯟ ꯇꯧꯗꯨꯅ ꯂꯩꯔꯤꯕ ꯃꯤꯌꯥꯝꯅ ꯋꯥꯈꯜ ꯅꯨꯡꯉꯥꯏꯇꯕ ꯈꯟꯗꯅꯕ ꯑꯃꯁꯨꯡ ꯄꯨꯛꯅꯤꯡ ꯐꯥꯊꯔꯗꯨꯅ ꯆꯤꯐ ꯃꯤꯅꯤꯁꯇꯔꯅ ꯍꯥꯏ, ꯅꯤꯡꯊꯤꯅ ꯍꯤꯗꯥꯛ ꯆꯥꯔꯕꯗꯤ ꯂꯥꯏꯅꯥ ꯑꯁꯤ ꯅꯨꯃꯤꯠ 15ꯅꯤꯗ ꯐꯕ ꯉꯝꯒꯅꯤꯁꯨ ꯍꯥꯏꯈꯤ꯫ ꯃꯍꯥꯛꯅ ꯍꯥꯏ, ꯀꯟꯇꯦꯟꯃꯦꯟ ꯖꯣꯟꯗ ꯂꯩꯔꯤꯕ ꯃꯤꯑꯣꯏꯁꯤꯡ ꯄꯥꯛ ꯁꯟꯅ ꯇꯦꯁ ꯇꯧꯕ ꯍꯧꯈꯤꯕꯒ ꯂꯣꯏꯅꯅ ꯂꯩꯉꯥꯛꯇ RAT ꯀꯤꯠꯁꯤꯡ ꯃꯔꯥꯡ ꯀꯥꯏꯅ ꯂꯩꯔꯤ ꯑꯃꯁꯨꯡ ꯄꯣꯖꯤꯇꯤꯚ ꯑꯣꯏꯔꯕꯁꯤꯡꯒꯤꯗꯃꯛ ꯇꯉꯥꯏꯐꯗꯕ ꯍꯤꯗꯥꯛꯁꯤꯡ, ꯄꯜꯁ ꯑꯣꯛꯁꯤꯃꯤꯇꯔ ꯑꯃꯗꯤ ꯑꯇꯩ ꯇꯉꯥꯏꯐꯗꯕ ꯃꯆꯥꯛꯁꯤꯡ ꯍꯣꯝ ꯑꯥꯏꯁꯣꯂꯦꯁꯟ ꯇꯧꯔꯕ ꯑꯅꯥꯕꯁꯤꯡꯒꯤꯗꯃꯛ ꯃꯦꯗꯤꯀꯦꯜ ꯁ꯭ꯇꯥꯐꯁꯤꯡꯅ ꯊꯥꯔꯤ꯫ ꯑꯅꯥꯕꯁꯤꯡꯒꯤ ꯑꯋꯥꯕ ꯌꯦꯡꯂꯒ ꯆꯤꯐ ꯃꯤꯅꯤꯁꯇꯔꯅ ꯍꯥꯏ, ꯃꯤꯌꯥꯝꯅ ꯑꯥꯏꯁꯣꯂꯦꯁꯟꯒꯤ ꯃꯇꯝꯗ ꯍꯤꯗꯥꯛ ꯅꯤꯡꯊꯤꯅ ꯆꯥꯕꯤꯗꯨꯅ ꯑꯐꯕ ꯋꯥꯈꯜ ꯈꯜꯂꯒ ꯂꯩꯕꯤꯅꯕꯁꯨ ꯑꯄꯤꯜ ꯇꯧꯈꯤ꯫ ꯑꯃꯁꯨꯡ ꯉꯁꯤꯒꯤ ꯚꯤꯗꯤꯑꯣ ꯀꯟꯐꯔꯦꯟꯁꯤꯡ ꯑꯗꯨꯗ CAF and PD Minister Th Satyabrata, Agriculture Minister O Lukhoi, Deputy Speaker K Robindro, State Planning Boardꯀꯤ Deputy Chairman L Rameshwar ꯑꯃꯗꯤ Advisor to CM Health Dr. S ꯔꯟꯖꯟꯁꯨ ꯁꯔꯨꯛ ꯌꯥꯈꯤ꯫ ꯑꯃꯔꯣꯝꯗ, ꯁ꯭ꯇꯦꯠ ꯑꯁꯤꯗ ꯀꯣꯚꯤꯗ-19 ꯂꯥꯏꯆꯠ ꯊꯦꯡꯅꯅꯕ ꯍꯣꯠꯅꯕꯗ ꯐ꯭ꯔꯟꯠꯂꯥꯏꯟ ꯋꯥꯔꯤꯌꯔꯁꯤꯡ ꯑꯣꯏꯔꯤꯕ ꯗꯣꯛꯇꯔꯁꯤꯡ, ꯅꯔꯁꯁꯤꯡ, ꯄꯦꯔꯥꯃꯦꯗꯤꯀꯦꯜ ꯁ꯭ꯇꯥꯐꯁꯤꯡ ꯑꯃꯗꯤ ꯑꯥꯁꯥ ꯋꯥꯔꯀꯔꯅꯆꯤꯡꯕꯅ ꯂꯧꯔꯤꯕ ꯊꯧꯗꯥꯡ ꯆꯤꯐ ꯃꯤꯅꯤꯁꯇꯔ ꯑꯦꯟ ꯕꯤꯔꯦꯟꯅ ꯊꯥꯒꯠꯄ ꯐꯣꯡꯗꯣꯛꯈ꯭ꯔꯦ꯫ ꯆꯤꯐ ꯃꯤꯅꯤꯁꯇꯔꯅ ꯃꯍꯥꯛꯀꯤ ꯁꯣꯁꯤꯌꯦꯜ ꯃꯤꯗꯤꯌꯥ ꯑꯦꯀꯥꯎꯟꯠ ꯑꯞꯂꯣꯗ ꯇꯧꯔꯗꯨꯅ ꯍꯥꯏ, ꯂꯝꯗꯝ ꯑꯁꯤꯗ ꯂꯩꯔꯤꯕ ꯐ꯭ꯔꯟꯠꯂꯥꯏꯟ ꯋꯥꯔꯤꯌꯔꯁꯤꯡ, ꯗꯣꯛꯇꯔ, ꯅꯔꯁ, ꯄꯦꯔꯥꯃꯦꯗꯤꯛ ꯁ꯭ꯇꯥꯐꯁꯤꯡ ꯑꯃꯗꯤ ꯑꯇꯩ ꯁ꯭ꯇꯥꯐꯁꯤꯡꯅ ꯍꯣꯝ ꯑꯥꯏꯁꯣꯂꯦꯁꯟ ꯇꯧꯔꯤꯕ ꯃꯤꯑꯣꯏꯁꯤꯡꯒꯤꯗꯃꯛ ꯌꯨꯝꯊꯣꯡ ꯌꯨꯝꯊꯣꯡ ꯈꯨꯗꯤꯡꯗ ꯆꯠꯇꯨꯅ ꯍꯤꯗꯥꯛ ꯂꯥꯡꯊꯛꯁꯤꯡ ꯑꯃꯗꯤ ꯄꯜꯁ ꯑꯣꯛꯁꯤꯃꯤꯇꯔ ꯊꯤꯟꯕꯒꯤ ꯊꯕꯛ ꯆꯠꯊꯔꯤ꯫ ꯂꯣꯏꯅꯅ ꯃꯐꯝ ꯃꯐꯝꯗ ꯆꯠꯇꯨꯅ ꯃꯈꯣꯏꯅ ꯀꯣꯚꯤꯗ-19 ꯇꯦꯁꯇꯤꯡꯅꯆꯤꯡꯕ ꯆꯠꯊꯗꯨꯅ ꯂꯩꯔꯤꯕ ꯑꯁꯤꯒꯤꯗꯃꯛ ꯃꯈꯣꯏꯕꯨ ꯊꯥꯒꯠꯂꯤ, ꯂꯣꯏꯅꯅ ꯃꯈꯣꯏꯒꯤ ꯃꯐꯝꯗ ꯏꯀꯥꯏ ꯈꯨꯝꯅꯕ ꯎꯠꯂꯤ꯫ ꯑꯃꯔꯣꯝꯗ, All Manipur VDF Welfare Associationꯒꯤ ꯃꯥꯏꯀꯩꯗꯒꯤ Chief Minister Covid Relief Fundꯗ ꯅꯣꯡꯃꯒꯤ ꯑꯣꯅꯔꯤꯌꯝ ꯄꯨꯟꯅ ꯂꯨꯄꯥ 28,47,466 ꯀꯠꯈ꯭ꯔꯦ ꯑꯃꯁꯨꯡ VDF ꯄꯔꯁꯣꯅꯦꯜꯁꯤꯡꯗꯨ ꯐ꯭ꯔꯟꯠꯂꯥꯏꯟ ꯋꯥꯔꯀꯔ ꯑꯣꯏꯅ ꯂꯥꯏꯆꯠ ꯑꯁꯤ ꯁꯟꯗꯣꯔꯛꯄꯗꯒꯤ ꯃꯊꯧ ꯄꯥꯡꯊꯣꯛꯇꯨꯅ ꯂꯥꯛꯈꯤꯕꯅꯤ ꯑꯃꯁꯨꯡ ꯈꯨꯗꯣꯡꯊꯤꯅꯤꯡꯉꯥꯏ ꯑꯣꯏꯔꯕ ꯊꯕꯛꯁꯤꯡ ꯑꯁꯤ ꯄꯥꯡꯊꯣꯛꯄꯗ ꯅꯠꯇꯅ ꯁꯦꯜꯒꯤ ꯃꯇꯦꯡ ꯄꯥꯡꯂꯛꯄ ꯑꯁꯤꯃꯛ ꯌꯥꯝꯅ ꯑꯁꯦꯡꯕ ꯀꯠꯊꯣꯛꯄꯒꯤ ꯊꯧꯑꯣꯡꯅꯤ ꯍꯥꯏꯅ ꯆꯤꯐ ꯃꯤꯅꯤꯁꯇꯔꯅ ꯊꯥꯒꯠꯈꯤ꯫ ꯂꯣꯏꯅꯅ All Manipur Government Drivers and Technician Associationꯅ ꯃꯦ ꯊꯥꯒꯤ ꯇꯣꯂꯣꯞꯇꯒꯤ ꯅꯣꯡꯃꯒꯤ ꯈꯨꯠꯁꯨꯃꯟ ꯆꯤꯐ ꯃꯤꯅꯤꯁꯇꯔ ꯔꯤꯂꯤꯐ ꯐꯟꯗ ꯃꯇꯦꯡ ꯄꯥꯡꯈ꯭ꯔꯦ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯌꯥꯝꯅ ꯇꯝꯊꯤꯕ ꯍꯦꯟꯒꯠꯂꯛꯏꯕ ꯄꯥꯎ ꯑꯃꯈꯛꯇꯪꯒ ꯃꯌꯥꯝꯅ ꯍꯥꯞꯆꯒꯦ꯫ ꯏꯟꯗꯤꯌꯥꯗ ꯕ꯭ꯂꯦꯛ ꯐꯪꯒꯁꯅ ꯁꯤꯍꯟꯈꯤꯕ ꯃꯤꯒꯤ ꯃꯁꯤꯡ 7,000 ꯍꯦꯟꯈ꯭ꯔꯦ꯫ ꯏꯟꯗꯤꯌꯥꯗ ꯀꯣꯚꯤꯗ-19ꯒꯤ ꯑꯅꯤꯁꯨꯕ ꯋꯦꯕ ꯀꯟꯅ ꯂꯥꯟꯊꯦꯡꯅꯔꯤꯉꯩ ꯆꯩꯔꯛ ꯑꯁꯤꯗ ꯕ꯭ꯂꯦꯛ ꯐꯪꯒꯁ ꯍꯥꯏꯔꯒ ꯈꯪꯅꯕ ꯃ꯭ꯌꯨꯀꯣꯃꯥꯏꯀꯣꯁꯤꯁꯅ ꯃꯔꯝ ꯑꯣꯏꯗꯨꯅ ꯃꯤ ꯁꯤꯕꯒꯤ ꯆꯥꯡꯁꯨ ꯂꯦꯞꯇꯅ ꯍꯦꯟꯒꯠꯂꯛꯂꯤ꯫ ꯍꯧꯖꯤꯛ ꯐꯥꯎꯕꯗ ꯂꯩꯕꯥꯛ ꯑꯁꯤꯗ ꯂꯥꯏꯅꯥ ꯑꯁꯤꯅ ꯃꯔꯝ ꯑꯣꯏꯔꯒ ꯃꯤꯑꯣꯏ 7000 ꯍꯦꯟꯅ ꯁꯤꯈ꯭ꯔꯦ ꯍꯥꯏꯅ Indian Institute of Medical Science, New ꯗꯤꯜꯂꯤꯒꯤ ꯆꯤꯐ ꯗꯥꯛꯇꯔ ꯔꯟꯗꯤꯞ ꯒꯨꯂꯦꯔꯤꯌꯥꯅ ꯐꯣꯡꯗꯣꯛꯈ꯭ꯔꯦ꯫ ꯑꯃꯁꯨꯡ ꯑꯦꯖꯦꯟꯁꯤ ꯑꯁꯤꯗꯒꯤ ꯐꯪꯕ ꯄꯥꯎ ꯑꯁꯤꯅ ꯃꯈꯥ ꯇꯥꯅ ꯍꯥꯏ, ꯍꯧꯖꯤꯛ ꯐꯥꯎꯕꯗ ꯂꯩꯕꯥꯛ ꯑꯁꯤꯗ ꯂꯥꯏꯆꯠ ꯑꯁꯤꯅ ꯃꯔꯝ ꯑꯣꯏꯗꯨꯅ ꯂꯩꯈꯤꯗꯕ ꯃꯤꯁꯤꯡ ꯑꯁꯤ ꯄꯨꯟꯅ 8,848ꯅꯤ꯫ ꯃꯁꯤꯒꯤ ꯃꯅꯨꯡꯗ 7000ꯇꯤ ꯀꯣꯚꯤꯗ-19ꯒ ꯃꯔꯤ ꯂꯩꯅꯩ ꯍꯥꯏꯔꯤ꯫ ꯑꯃꯁꯨꯡ ꯒꯨꯖꯔꯥꯠ ꯈꯛꯇꯗ ꯂꯥꯏꯆꯠ ꯑꯁꯤꯅ ꯃꯔꯝ ꯑꯣꯏꯗꯨꯅ ꯃꯤꯑꯣꯏ 2,291 ꯂꯩꯈꯤꯗ꯭ꯔꯦ꯫ ꯃꯍꯥꯔꯥꯁꯇ꯭ꯔꯗꯅ 2,000, ꯑꯟꯙ꯭ꯔ ꯄ꯭ꯔꯗꯦꯁꯇꯅ 910, ꯃꯙ꯭ꯌ ꯄ꯭ꯔꯗꯦꯁꯇꯅ 720, ꯔꯥꯖꯁꯊꯥꯟꯗꯅ 700, ꯀꯔꯅꯥꯇꯀꯥꯗꯅ 500, ꯍꯔꯤꯌꯥꯅꯥꯗꯅ 250, ꯗꯦꯜꯂꯤꯗꯅ 197, ꯄꯟꯖꯥꯕꯇꯅ 95, ꯆꯇꯤꯁꯒꯔꯗꯅ 87, ꯕꯤꯍꯥꯔꯗꯅ 56, ꯇꯥꯃꯤꯜ ꯅꯥꯗꯨꯗꯅ 40, ꯀꯦꯔꯦꯂꯥꯗꯅ 36, ꯖꯔꯈꯟꯗꯅ 27, ꯑꯣꯔꯤꯁꯥꯗꯅ 15, ꯒꯋꯥꯗꯅ 12 ꯑꯃꯗꯤ ꯆꯟꯗꯤꯒꯔꯗꯅ ꯅꯤꯄꯥꯟꯅꯤ꯫ ꯆꯩꯔꯛ ꯑꯁꯤꯗ ꯍꯤꯟꯗꯨꯁꯇꯥꯟ ꯇꯥꯏꯝꯁꯇ ꯐꯣꯡꯈꯤꯕ ꯔꯤꯄꯣꯔꯠ ꯑꯃꯒꯤ ꯃꯇꯨꯡ ꯏꯟꯅꯗꯤ, ꯍꯧꯖꯤꯛ ꯐꯥꯎꯕꯗ ꯂꯩꯕꯥꯛ ꯑꯁꯤꯗ ꯕ꯭ꯂꯦꯛ ꯐꯪꯒꯁꯅ ꯃꯔꯝ ꯑꯣꯏꯔꯒ ꯂꯩꯈꯤꯗꯕ ꯃꯤꯁꯤꯡ ꯑꯁꯤ ꯁꯨꯞꯅꯒꯤ 219 ꯈꯛꯇꯅꯤ꯫ ꯑꯗꯨꯃꯥꯏꯅꯃꯛ, ꯂꯩꯉꯥꯛꯀꯤ ꯑꯣꯐꯤꯁꯤꯌꯦꯜ ꯑꯣꯏꯕ ꯁꯣꯔꯁ ꯑꯃꯗꯒꯤ ꯍꯧꯖꯤꯛ ꯐꯥꯎꯕ ꯆꯞ ꯆꯥꯕ ꯔꯤꯄꯣꯔꯠ ꯄꯤꯗꯕ ꯃꯔꯝꯅ, ꯂꯥꯏꯆꯠ ꯑꯁꯤꯅ ꯂꯩꯕꯥꯛ ꯑꯁꯤꯗ ꯃꯤꯑꯣꯏ ꯀꯌꯥ ꯁꯤꯍꯟꯈ꯭ꯔꯕꯒꯦ ꯍꯥꯏꯕꯒꯤ ꯆꯞ ꯆꯥꯕ ꯑꯣꯐꯤꯁꯤꯌꯦꯜ ꯑꯣꯏꯕ ꯔꯤꯄꯣꯔꯠ ꯈꯪꯕ ꯉꯝꯗ꯭ꯔꯤ꯫ ꯑꯃꯔꯣꯝꯗ, ꯂꯩꯕꯥꯛ ꯑꯁꯤꯗ ꯀꯣꯚꯤꯗꯀꯤ ꯑꯅꯤꯁꯨꯕ ꯋꯦꯕꯅ ꯑꯀꯟꯕ ꯆꯩꯊꯦꯡ ꯄꯤꯔꯤꯉꯩ ꯃꯔꯛ ꯑꯁꯤꯗ, ꯕ꯭ꯂꯦꯛ ꯐꯪꯒꯁ ꯍꯥꯏꯅ ꯈꯪꯅꯕ ꯂꯥꯏꯆꯠ ꯑꯃ ꯁꯟꯗꯣꯔꯛꯂꯤꯕ ꯑꯁꯤ ꯗꯥꯏꯕꯤꯇꯤꯁ ꯅꯥꯕ ꯃꯤꯑꯣꯏꯁꯤꯡꯅ ꯍꯦꯟꯅ ꯅꯥꯔꯛꯄ ꯌꯥꯕꯒꯤ ꯆꯥꯡ ꯋꯥꯡꯉꯤ ꯍꯥꯏꯅ Indian Council of Medical Research, ICMRꯅ ꯐꯣꯡꯗꯣꯔꯛꯂꯤ꯫ ICMRꯅ ꯐꯣꯡꯗꯣꯔꯛꯄ ꯆꯦꯔꯣꯜ ꯑꯃꯒꯤ ꯃꯇꯨꯡ ꯏꯟꯅ, ꯇꯝꯊꯤꯔꯕ ꯂꯥꯏꯆꯠ ꯑꯁꯤꯗꯒꯤ ꯉꯥꯛꯊꯣꯛꯅꯕ ꯀꯣꯚꯤꯗ ꯄꯣꯖꯤꯇꯤꯚ ꯑꯣꯏꯗꯨꯅ ꯂꯩꯕ ꯗꯥꯏꯕꯤꯇꯤꯁ ꯅꯥꯕ ꯃꯤꯑꯣꯏꯁꯤꯡꯅ ꯌꯥꯔꯤꯕ ꯃꯈꯩ ꯁꯨꯒꯔ ꯂꯦꯚꯦꯜ ꯀꯟꯇ꯭ꯔꯣꯜ ꯇꯧꯗꯨꯅ ꯊꯝꯒꯗꯕꯅꯤ꯫ ꯑꯃꯁꯨꯡ ꯍꯧꯖꯤꯛ ꯐꯥꯎꯕꯒꯤ ꯑꯣꯏꯅ ꯂꯥꯏꯅꯥ ꯑꯁꯤ ꯀꯣꯚꯤꯗ ꯅꯥꯔꯨꯔꯒ ꯐꯒꯠꯂꯛꯄ ꯗꯥꯏꯕꯤꯇꯤꯁ ꯂꯩꯕ ꯃꯤꯑꯣꯏꯁꯤꯡꯗ ꯑꯌꯥꯝꯕꯅ ꯊꯦꯡꯅꯩꯁꯨ ꯍꯥꯏꯔꯤ꯫ ꯑꯦꯖꯦꯟꯁꯤ ꯑꯁꯤꯗꯒꯤ ꯐꯪꯕ ꯄꯥꯎ ꯑꯁꯤꯅ ꯃꯈꯥ ꯇꯥꯅ ꯍꯥꯏ, ꯂꯩꯕꯥꯛ ꯑꯁꯤꯗ ꯍꯧꯖꯤꯛ ꯕ꯭ꯂꯦꯛ ꯐꯪꯒꯁꯅ ꯃꯔꯝ ꯑꯣꯏꯗꯨꯅ ꯃꯤꯁꯤ ꯃꯤꯅꯥꯒꯤ ꯆꯥꯡ ꯂꯦꯞꯇꯅ ꯍꯦꯟꯒꯠꯂꯛꯂꯤ꯫ ꯑꯃꯁꯨꯡ ꯂꯥꯏꯆꯠ ꯃꯈꯜ ꯑꯁꯤ ꯏꯟꯗꯤꯌꯥꯒꯤ ꯁ꯭ꯇꯦꯠ ꯈꯔꯗꯗꯤ ꯄꯦꯟꯗꯦꯃꯤꯛ ꯑꯃꯅꯤ ꯍꯥꯏꯅ ꯂꯥꯎꯊꯣꯛꯄ ꯌꯥꯎꯅꯈ꯭ꯔꯕꯅꯤ꯫ ꯑꯃꯁꯨꯡ ꯕ꯭ꯂꯦꯛ ꯐꯪꯒꯁ ꯍꯥꯏꯔꯒ ꯈꯪꯅꯕ ꯃ꯭ꯌꯨꯀꯣꯃꯥꯏꯀꯣꯁꯤꯁ ꯑꯁꯤ ꯐꯪꯒꯜ ꯏꯟꯐꯦꯛꯁꯟꯅ ꯌꯥꯝꯅ ꯇꯥꯡꯅ ꯊꯣꯛꯍꯟꯕ ꯑꯗꯨꯕꯨ ꯇꯝꯊꯤꯔꯕ ꯂꯥꯏꯅꯥ ꯃꯈꯜ ꯑꯃꯅꯤ꯫ ꯂꯥꯏꯅꯥ ꯑꯁꯤꯒꯤ ꯃꯇꯥꯡꯗ ꯆꯦꯛꯁꯤꯟꯅꯅꯕ ꯁꯦꯟꯇꯔꯅ ꯁ꯭ꯇꯦꯠꯁꯤꯡꯗ ꯈꯪꯍꯟꯈ꯭ꯔꯦ꯫ ꯂꯣꯏꯅꯅ ꯂꯥꯏꯅꯥ ꯑꯁꯤꯕꯨ ꯂꯥꯌꯦꯡꯕꯗ ꯁꯤꯖꯤꯟꯅꯔꯤꯕ ꯑꯦꯝꯐꯣꯇꯦꯔꯤꯁꯤꯟ B ꯍꯤꯗꯥꯛ ꯑꯁꯤꯕꯨꯁꯨ ꯁ꯭ꯇꯦꯠꯁꯤꯡꯗ ꯋꯥꯠꯇꯅ ꯊꯝꯅꯕ ꯈꯪꯍꯟꯈ꯭ꯔꯦ꯫ ꯂꯥꯏꯆꯠ ꯃꯈꯜ ꯑꯁꯤ ꯀꯔꯅꯥꯇꯀꯥ, ꯎꯠꯇꯔꯈꯥꯟ, ꯇꯦꯂꯪꯒꯥꯅꯥ, ꯃꯙ꯭ꯌ ꯄ꯭ꯔꯗꯦꯁ, ꯑꯟꯙ꯭ꯔ ꯄ꯭ꯔꯗꯦꯁ, ꯍꯔꯤꯌꯥꯅꯥ, ꯕꯤꯍꯥꯔ, ꯔꯥꯖꯁꯊꯥꯟ ꯑꯃꯗꯤ ꯑꯁꯥꯝꯅꯆꯤꯡꯕꯗ ꯁ꯭ꯇꯦꯠꯁꯤꯡꯗ ꯁꯟꯗꯣꯛꯄ ꯊꯦꯡꯅꯔꯦ꯫ ꯑꯃꯁꯨꯡ ꯂꯣꯏꯅꯅ ꯔꯥꯖꯁꯊꯥꯟꯗꯗꯤ ꯂꯥꯏꯅꯥ ꯑꯁꯤ ꯑꯦꯄꯤꯗꯦꯃꯤꯛ ꯑꯃꯅꯤ ꯍꯥꯏꯅ ꯂꯥꯎꯊꯣꯛꯈꯤꯕ ꯂꯩꯔꯦꯁꯨ ꯍꯥꯏꯔꯤ꯫ ꯂꯥꯏꯅꯥ ꯑꯁꯤ ꯅꯨꯡꯁꯤꯠꯇ ꯄꯥꯏꯗꯨꯅ ꯂꯩꯕ ꯐꯪꯒꯦꯜ ꯁ꯭ꯄꯣꯔꯁꯤꯡꯅ ꯎꯟꯁꯥꯒꯤ ꯑꯁꯣꯛꯄ ꯅꯥꯇꯣꯟ, ꯌꯥꯅꯆꯤꯡꯕꯗ ꯆꯪꯈ꯭ꯔꯕ ꯃꯇꯨꯡꯗ ꯑꯣꯏꯍꯜꯂꯛꯄꯅꯤꯁꯨ ꯍꯥꯏꯔꯤ꯫ ꯀꯔꯤꯒꯨꯝꯕ ꯐꯪꯒꯦꯜ ꯁ꯭ꯄꯣꯔꯁꯤꯡ ꯑꯁꯤꯅ ꯎꯟꯁꯥꯒꯤ ꯑꯁꯣꯛꯄꯗ ꯆꯪꯈ꯭ꯔꯕꯗꯤ ꯏꯟꯐꯦꯛꯁꯟ ꯈꯔ ꯊꯣꯛꯂꯒ ꯑꯗꯨꯃꯛ ꯐꯕ ꯉꯝꯈꯤ꯫ ꯑꯗꯨꯕꯨ ꯅꯥꯇꯣꯟ ꯅꯠꯇ꯭ꯔꯒꯅ ꯌꯥꯗꯒꯤ ꯁꯤꯅꯁꯀꯤ ꯈꯨꯠꯊꯥꯡꯗ ꯆꯪꯈ꯭ꯔꯕꯗꯤ ꯃꯤꯠ ꯑꯃꯗꯤ ꯕ꯭ꯔꯦꯟꯒꯤ ꯁꯔꯨꯛꯁꯤꯡꯗ ꯁꯣꯛꯍꯟꯗꯨꯅ ꯈꯨꯗꯣꯡꯊꯤꯅꯤꯡꯉꯥꯏ ꯑꯣꯏꯍꯜꯂꯤ ꯍꯥꯏꯅꯁꯨ ꯄꯥꯎꯁꯤꯅꯁꯨ ꯃꯈꯥ ꯇꯥꯔꯤ꯫ ꯑꯃꯁꯨꯡ ꯂꯥꯏꯅꯥ ꯑꯁꯤꯅ ꯆꯪꯈ꯭ꯔꯕ ꯃꯤꯑꯣꯏꯁꯤꯡꯒꯤ ꯅꯥꯇꯣꯟ ꯑꯃꯗꯤ ꯕ꯭ꯔꯦꯟꯗ ꯇꯞꯅ ꯇꯞꯅ ꯁꯣꯛꯍꯜꯂꯛꯇꯨꯅ ꯃꯇꯝ ꯈꯔꯒꯤ ꯃꯇꯨꯡꯗ ꯌꯥꯝꯅ ꯈꯨꯗꯣꯡꯊꯤꯅꯤꯡꯉꯥꯏ ꯑꯣꯏꯍꯜꯂꯤꯁꯨ ꯍꯥꯏꯔꯤ꯫ ꯑꯃꯁꯨꯡ ꯂꯥꯏꯅꯥ ꯑꯁꯤ ꯅꯥꯔꯕ ꯃꯤꯑꯣꯏ ꯑꯌꯥꯝꯕ ꯉꯜꯂꯤꯉꯩꯗ ꯂꯥꯏꯑꯣꯡ ꯎꯠꯊꯣꯔꯛꯇꯕ ꯃꯔꯝꯅ ꯂꯥꯌꯦꯡꯕꯗ ꯈꯨꯗꯣꯡꯆꯥꯗꯕ ꯑꯗꯨꯃꯛ ꯑꯣꯏꯔꯤ꯫ ꯂꯥꯏꯆꯠ ꯑꯁꯤꯕꯨ ꯂꯥꯌꯦꯡꯅꯕ ꯍꯣꯠꯅꯕꯗ ꯃꯁꯤꯅ ꯅꯥꯔꯕ ꯃꯤꯑꯣꯏꯁꯤꯡꯒꯤ ꯃꯤꯠ ꯑꯃꯗꯤ ꯌꯥꯒꯤ ꯃꯊꯛ ꯊꯪꯕ ꯁꯔꯨꯛꯁꯤꯡ ꯂꯧꯊꯣꯛꯄꯒꯤ ꯇꯉꯥꯏꯐꯗꯕ ꯂꯩ꯫ ꯃꯁꯤꯒꯤꯁꯨ ꯃꯊꯛꯇ ꯆꯌꯣꯜ 4ꯗꯒꯤꯅ 6ꯂꯣꯝ ꯑꯦꯟꯇꯤ ꯐꯪꯒꯦꯜ ꯄ꯭ꯔꯣꯁꯤꯗ꯭ꯌꯨꯔ ꯀꯌꯥ ꯆꯠꯊꯕ ꯃꯊꯧ ꯇꯥꯏ꯫ ꯂꯥꯏꯅꯥ ꯑꯁꯤꯅ ꯅꯥꯔꯒ ꯃꯇꯝ ꯀꯨꯏꯅ ꯂꯥꯌꯦꯡꯗꯅ ꯂꯩꯔꯕꯗꯤ ꯁꯤꯕ ꯌꯥꯕꯒꯤ ꯆꯥꯡ ꯑꯁꯤ ꯆꯥꯗ 80 ꯑꯣꯏ꯫ ꯂꯣꯏꯅꯅ ꯂꯥꯌꯦꯡꯂꯕꯁꯨ ꯐꯒꯠꯂꯛꯄꯒꯤ ꯆꯥꯡ ꯑꯁꯤ ꯆꯥꯗ 40ꯗꯒꯤ 80ꯗꯃꯛ ꯑꯣꯏ꯫ ꯑꯗꯨꯕꯨ ꯁꯤꯅꯁꯀꯤ ꯁ꯭ꯇꯦꯖꯇ ꯂꯥꯌꯦꯡꯍꯧꯔꯕꯗꯤ ꯃꯄꯨꯡ ꯐꯥꯅ ꯐꯕ ꯉꯝꯕꯒꯤ ꯑꯣꯏꯊꯣꯛꯄ ꯂꯩ꯫ ꯅꯥꯀꯜ ꯑꯃꯔꯣꯝꯗ ꯗꯣꯛꯇꯔ ꯈꯔꯅ ꯐꯣꯡꯗꯣꯔꯛꯄꯒꯤ ꯃꯇꯨꯡ ꯏꯟꯅ ꯂꯥꯏꯅꯥ ꯑꯁꯤꯕꯨ ꯂꯥꯌꯦꯡꯕꯗ ꯁꯤꯖꯤꯟꯅꯔꯤꯕ ꯍꯤꯗꯥꯛꯁꯤꯡ ꯑꯁꯤꯒꯤ ꯁꯥꯏꯗ ꯏꯐꯦꯛ ꯌꯥꯝꯅ ꯀꯟꯕ ꯃꯔꯝꯅ ꯀꯤꯗꯅꯤꯅꯆꯤꯡꯕꯗ ꯁꯥꯏꯗ ꯏꯐꯦꯛ ꯂꯥꯛꯄ ꯌꯥꯕꯒꯤ ꯆꯥꯡ ꯌꯥꯝꯅ ꯋꯥꯡꯉꯤꯁꯨ ꯍꯥꯏꯅ ꯐꯣꯡꯗꯣꯔꯛꯂꯤ꯫ ꯌꯥꯝꯅ ꯃꯔꯨ ꯑꯣꯏꯔꯤꯕ ꯄꯣꯏꯟ ꯑꯃꯅ ꯃꯌꯥꯝ, ꯂꯥꯏꯅꯥ ꯑꯁꯤꯅ ꯅꯥꯔꯕ ꯃꯤꯑꯣꯏ ꯑꯃꯗ ꯏꯟꯖꯦꯛꯁꯟ ꯑꯁꯤ 20ꯂꯣꯝ ꯀꯥꯞꯄꯒꯤ ꯇꯉꯥꯏꯐꯗꯕ ꯂꯩ ꯑꯃꯁꯨꯡ ꯑꯗꯨꯕꯨ ꯏꯟꯖꯦꯛꯁꯟ ꯑꯃꯃꯝꯗ ꯂꯨꯄꯥ 5,000ꯗꯒꯤꯅ 6 ꯐꯥꯎꯕ ꯄꯤꯕ ꯃꯔꯝꯅ ꯂꯩꯕꯥꯛ ꯑꯁꯤꯒꯤ ꯂꯥꯏꯔꯕ ꯃꯤꯌꯥꯝꯗꯗꯤ ꯁꯤꯖꯤꯟꯅꯕ ꯉꯝꯂꯣꯏꯗꯕꯒꯤ ꯐꯤꯕꯝꯗ ꯂꯩꯔꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯇꯦꯟꯇꯛ ꯇꯦꯟꯇꯛꯅ ꯃꯌꯥꯝꯗ ꯁꯤꯌꯔ ꯇꯧꯖꯔꯝꯒꯦ꯫ ꯅꯨꯄꯤꯅ ꯑꯉꯥꯡ ꯎꯅꯔꯕ ꯃꯇꯨꯡ ꯃꯇꯝ ꯑꯃ ꯍꯦꯛꯇꯗ ꯚꯦꯛꯁꯤꯟ ꯀꯥꯞꯄ ꯌꯥꯒꯅꯤ꯫ ꯂꯩꯉꯥꯛꯅ ꯃꯤꯔꯣꯟꯕꯤ ꯑꯃꯗꯤ ꯑꯉꯥꯡ ꯆꯦꯜꯂꯤꯕ ꯃꯃꯥꯁꯤꯡ ꯀꯣꯚꯤꯗ-19 ꯚꯦꯛꯁꯤꯟ ꯀꯥꯞꯄꯗ ꯑꯌꯥꯕ ꯄꯤꯈ꯭ꯔꯕ ꯃꯇꯨꯡꯗ, ꯑꯉꯥꯡ ꯎꯅꯕꯗ ꯉꯥꯏꯔꯤꯕꯤ ꯅꯨꯄꯤꯁꯤꯡꯅ ꯊꯤꯟꯊꯕ ꯇꯧꯗꯨꯅ ꯂꯥꯏꯆꯠ ꯑꯁꯤꯗꯒꯤ ꯉꯥꯛꯊꯣꯛꯅꯕ ꯃꯇꯝ ꯑꯃ ꯍꯦꯛꯇꯗ ꯚꯦꯛꯁꯤꯟ ꯀꯥꯞꯊꯣꯛꯄ ꯌꯥꯒꯅꯤ ꯍꯥꯏꯅ ꯑꯅꯥ ꯂꯥꯌꯦꯡꯒꯤ ꯂꯝꯗ ꯈꯪ ꯍꯩꯔꯕꯁꯤꯡꯒꯤ ꯃꯣꯠ ꯐꯣꯡꯗꯣꯛꯅꯔꯛꯈ꯭ꯔꯦ꯫ ꯋꯥꯐꯝ ꯑꯁꯤꯒ ꯃꯔꯤ ꯂꯩꯅꯅ ꯅ꯭ꯌꯨ ꯗꯦꯜꯂꯤꯒꯤ University College of Medical Science and GTB ꯍꯣꯁꯄꯤꯇꯥꯜꯒꯤ community medicine ꯗꯤꯄꯥꯔꯠꯃꯦꯟꯠꯀꯤ professor doctor ꯈꯥꯟ ꯑꯃꯤꯔ ꯃꯔꯨꯐꯅ ꯂꯩꯕꯥꯛ ꯑꯁꯤꯗ ꯀꯣꯚꯤꯗ-19ꯗꯒꯤ ꯉꯥꯛꯊꯣꯛꯅꯕ ꯁꯤꯖꯤꯟꯅꯔꯤꯕ ꯚꯦꯛꯁꯤꯟꯁꯤꯡ ꯑꯁꯤ ꯃꯤꯔꯣꯟꯕꯤ ꯑꯃꯗꯤ ꯑꯉꯥꯡ ꯈꯣꯝꯖꯤꯟꯕꯤ ꯃꯃꯥꯁꯤꯡꯗ ꯑꯁꯣꯛ ꯑꯄꯟ ꯑꯃꯠꯇ ꯂꯩꯇꯦ꯫ ꯃꯔꯝ ꯑꯁꯤꯅ ꯃꯤꯔꯣꯟꯕꯤ ꯅꯨꯄꯤ ꯑꯃꯅ ꯑꯉꯥꯡ ꯎꯅꯔꯕ ꯃꯇꯨꯡ ꯊꯤꯟꯊꯕ ꯇꯧꯗꯅ ꯚꯦꯛꯁꯤꯟ ꯀꯥꯞꯊꯣꯛꯅꯕ ꯍꯣꯠꯅꯒꯗꯕꯅꯤ꯫ ꯑꯗꯨꯝ ꯑꯣꯏꯅꯃꯛ ꯚꯦꯛꯁꯤꯟ ꯐꯪꯂꯕ ꯃꯇꯨꯡ ꯂꯧꯈꯠꯀꯗꯕ ꯆꯦꯛꯁꯤꯟ ꯊꯧꯔꯥꯡꯁꯤꯡ ꯑꯗꯨꯗꯤ ꯃꯤꯆꯝ ꯃꯤꯌꯥꯝ ꯈꯨꯗꯤꯡꯃꯛꯅ ꯂꯧꯈꯠꯄ ꯑꯗꯨꯒ ꯆꯞ ꯃꯥꯟꯅꯒꯅꯤ ꯍꯥꯏꯅꯁꯨ ꯄꯜꯂꯤ꯫ ꯑꯇꯣꯞꯄ ꯄꯥꯎ ꯑꯃꯅ ꯑꯃꯨꯛ ꯀꯣꯚꯤꯗ ꯊꯦꯡꯅꯔꯤꯕ ꯍꯦꯜꯊ ꯋꯥꯔꯀꯔꯁꯤꯡ ꯂꯩꯐꯝ ꯆꯥꯐꯝꯒꯤ ꯑꯋꯥꯕ ꯃꯥꯌꯣꯛꯅꯔꯦ꯫ ꯁ꯭ꯇꯦꯠ ꯑꯁꯤꯗ ꯀꯣꯚꯤꯗ-19ꯒꯤ ꯑꯅꯤꯁꯨꯕ ꯋꯦꯕ ꯂꯥꯛꯄꯗꯒꯤ ꯃꯤꯁꯤ ꯃꯤꯅꯥ ꯀꯌꯥ ꯑꯃ ꯊꯣꯛꯇꯨꯅ ꯇꯪꯗꯨ ꯂꯩꯇꯥꯗ꯭ꯔꯕ ꯐꯤꯕꯝ ꯑꯃ ꯃꯥꯌꯣꯛꯅꯔꯤꯕ ꯃꯔꯛ ꯑꯁꯤꯗ ꯊꯋꯥꯏ ꯈꯨꯕꯥꯛꯇ ꯍꯥꯞꯇꯨꯅ ꯂꯥꯏꯆꯠ ꯑꯁꯤꯕꯨ ꯊꯦꯡꯅꯔꯤꯕ ꯍꯦꯜꯊ ꯋꯥꯔꯀꯔꯁꯤꯡꯒꯤ ꯂꯩꯐꯝ ꯆꯥꯐꯝ ꯂꯩꯉꯥꯛꯅ ꯁꯤꯟꯕꯤꯗꯕ ꯃꯔꯝꯅ ꯈꯨꯗꯣꯡꯆꯥꯗꯕ ꯀꯌꯥ ꯃꯥꯌꯣꯛꯅꯔꯦ꯫ ꯍꯧꯖꯤꯛ ꯃꯅꯤꯄꯨꯔꯗ ꯊꯦꯡꯅꯔꯤꯕ ꯀꯣꯚꯤꯗꯀꯤ ꯂꯥꯏꯆꯠ ꯑꯁꯤ ꯃꯃꯥꯡ ꯆꯍꯤꯗ ꯊꯦꯡꯅꯈꯤꯕ ꯀꯣꯚꯤꯗ-19ꯒꯤ ꯑꯍꯥꯟꯕ ꯋꯦꯕꯀ ꯌꯦꯡꯅꯕꯗ ꯁꯟꯗꯣꯛꯄ, ꯅꯥꯍꯟꯕ ꯑꯃꯗꯤ ꯁꯤꯍꯟꯕꯒꯤ ꯆꯥꯡ ꯋꯥꯡꯅ ꯇꯝꯊꯤꯔꯕ ꯂꯥꯏꯆꯠ ꯑꯃꯅꯤ ꯍꯥꯏꯅ ꯑꯈꯪ ꯑꯍꯩꯁꯤꯡꯅ ꯆꯦꯛꯁꯤꯟ ꯋꯥꯔꯣꯜ ꯄꯤꯔꯤꯕꯅꯤ꯫ ꯂꯣꯏꯅꯅ ꯇꯁꯦꯡꯅꯃꯛ ꯂꯥꯏꯆꯠ ꯑꯁꯤ ꯇꯝꯊꯤꯕ ꯃꯈꯜꯒꯤ ꯂꯥꯏꯆꯠ ꯑꯃ ꯑꯣꯏꯔꯦ ꯍꯥꯏꯕꯒꯤ ꯄ꯭ꯔꯃꯥꯟꯁꯨ ꯍꯧꯖꯤꯛ ꯃꯤꯌꯥꯝꯅ ꯎꯔꯤꯕꯁꯤꯅꯤ꯫ ꯂꯥꯏꯆꯠ ꯑꯁꯤꯕꯨ ꯊꯦꯡꯅꯔꯤꯕ ꯗꯣꯛꯇꯔ, ꯅꯔꯁ ꯑꯃꯗꯤ ꯍꯦꯜꯊ ꯋꯥꯔꯀꯔꯁꯤꯡꯅ ꯂꯧꯔꯤꯕ ꯊꯧꯗꯥꯡꯕꯨ ꯁꯛ ꯈꯪꯕ ꯑꯃꯗꯤ ꯏꯀꯥꯏ ꯈꯨꯝꯅꯕ ꯑꯣꯏꯅ ꯂꯩꯉꯥꯛ ꯑꯁꯤꯅ ꯀꯣꯚꯤꯗ-19ꯒꯤ ꯐ꯭ꯔꯟꯠꯂꯥꯏꯟ ꯋꯥꯔꯤꯌꯔꯅꯤ ꯍꯥꯏꯅ ꯂꯥꯎꯊꯣꯛꯈ꯭ꯔꯦ꯫ ꯑꯃꯁꯨꯡ ꯂꯥꯏꯕꯛ ꯊꯤꯕꯗꯤ ꯍꯥꯏꯔꯤꯕ ꯍꯦꯜꯊ ꯋꯥꯔꯀꯔꯁꯤꯡꯒꯤ ꯇꯣꯉꯥꯟꯕ ꯂꯩꯐꯝ ꯆꯥꯐꯝꯒꯤ ꯈꯨꯗꯣꯡꯆꯥꯕ ꯃꯔꯥꯡ ꯀꯥꯏꯅ ꯂꯩꯉꯥꯛ ꯑꯁꯤꯅ ꯄꯤꯕ ꯉꯝꯗꯕ ꯃꯔꯝꯅ ꯀꯣꯚꯤꯗ-19ꯒꯤ ꯃꯊꯧ ꯇꯧꯔꯤꯕ ꯃꯔꯨꯑꯣꯏꯕ ꯗꯣꯛꯇꯔ ꯑꯃꯗꯤ ꯑꯇꯩ ꯅꯨꯄꯤ ꯍꯦꯜꯊ ꯋꯥꯔꯀꯔꯁꯤꯡ ꯑꯋꯥꯕ ꯃꯥꯌꯣꯛꯅꯔꯦ꯫ ꯂꯥꯏꯆꯠ ꯑꯁꯤ ꯂꯧꯅꯒꯟꯕ ꯂꯥꯏꯅꯥ ꯑꯃ ꯑꯣꯏꯕ ꯃꯔꯝꯅ ꯗ꯭ꯌꯨꯇꯤ ꯂꯣꯏꯔꯒ ꯍꯜꯂꯛꯄꯗ ꯀꯩꯔꯣꯜ ꯂꯩꯀꯥꯏꯅ ꯆꯪꯍꯟꯅꯤꯡꯗ꯭ꯔꯦ ꯑꯃꯗꯤ ꯏꯃꯨꯡ ꯃꯤꯑꯣꯏꯁꯤꯡꯗꯁꯨ ꯁꯟꯗꯣꯛꯀꯗ꯭ꯔꯥ ꯍꯥꯏꯕꯒꯤ ꯃꯤꯄꯥꯏꯕ ꯄꯣꯛꯅꯔꯦ꯫ ꯑꯁꯥꯟꯕ ꯌꯨꯝ ꯅꯠꯇ꯭ꯔꯒꯅ ꯀꯥꯁꯤꯡ ꯂꯩꯅꯅꯕ ꯊꯤꯔꯕꯁꯨ ꯀꯣꯚꯤꯗꯀꯤ ꯊꯕꯛ ꯇꯧꯕ ꯗꯣꯛꯇꯔ ꯑꯃꯗꯤ ꯍꯦꯜꯊ ꯋꯥꯔꯀꯔꯅꯤ ꯍꯥꯏꯔꯨꯕꯗ ꯀꯅꯥ ꯑꯃꯠꯇꯅ ꯂꯩꯍꯟꯅꯤꯡꯗ꯭ꯔꯦ꯫ ꯅꯥꯀꯜ ꯑꯃꯔꯣꯝꯗ ꯆꯠꯂꯤꯕ ꯊꯥ ꯑꯁꯤꯒꯤ 12ꯗ ꯃꯅꯤꯄꯨꯔ ꯂꯩꯉꯥꯛꯀꯤ ꯗꯥꯏꯔꯦꯛꯇꯣꯔꯦꯠ ꯑꯣꯐ ꯍꯦꯜꯊꯅ ꯊꯣꯛꯈꯤꯕ ꯑꯣꯔꯗꯔ ꯑꯃꯅ ꯁ꯭ꯇꯦꯠ ꯑꯁꯤꯗ ꯑꯣꯏꯔꯛꯂꯤꯕ ꯐꯤꯕꯝ ꯑꯁꯤ ꯃꯥꯌꯣꯛꯅꯅꯕ ꯂꯧꯈꯠꯄ ꯊꯧꯔꯥꯡꯒꯤ ꯁꯔꯨꯛ ꯑꯃ ꯑꯣꯏꯅ ꯗꯤꯁꯇ꯭ꯔꯤꯛ ꯍꯣꯁꯄꯤꯇꯥꯜ, CHC, PHC, HWC ꯑꯃꯗꯤ PHACꯗ ꯃꯊꯧ ꯇꯧꯔꯤꯕ ꯗꯣꯛꯇꯔ ꯑꯃꯗꯤ ꯍꯦꯜꯊ ꯋꯥꯔꯀꯔꯁꯤꯡꯅ ꯃꯈꯣꯏꯅ ꯄꯨꯔꯤꯕ ꯍꯦꯜꯊ ꯀꯦꯌꯔ ꯁꯦꯟꯇꯔꯁꯤꯡꯗ ꯂꯦꯡꯗꯅ ꯂꯩꯅꯕ ꯈꯪꯍꯟꯕꯇ ꯅꯠꯇꯅ ꯗꯣꯛꯇꯔ ꯑꯃꯗꯤ ꯑꯇꯩ ꯍꯦꯜꯊ ꯋꯥꯔꯀꯔꯁꯤꯡꯒꯤ ꯗꯦ ꯋꯥꯏꯁ ꯔꯣꯁꯇꯔꯁꯤꯡꯁꯨ ꯊꯤꯡꯖꯤꯟꯈꯤꯕꯅꯤ꯫ ꯑꯗꯨꯕꯨ ꯍꯦꯜꯊ ꯋꯥꯔꯀꯔꯁꯤꯡ ꯑꯁꯤꯒꯤ ꯂꯩꯐꯝ ꯆꯥꯐꯝ ꯃꯔꯥꯡ ꯀꯥꯏꯅ ꯄꯤꯕꯤꯗꯕꯗꯒꯤ ꯑꯋꯥꯕ ꯀꯌꯥ ꯊꯦꯡꯅꯅꯕꯒꯤ ꯋꯥꯀꯠ ꯄ꯭ꯔꯦꯁꯇ ꯐꯣꯡꯗꯣꯛꯅꯔꯛꯄꯅꯤ ꯍꯥꯏꯅꯁꯨ ꯄꯜꯂꯤ꯫ ꯑꯃꯔꯣꯝꯗ ꯑꯇꯣꯞꯄ ꯄꯥꯎ ꯑꯃꯅ ꯑꯃꯨꯛ ꯑꯅꯥꯕꯁꯤꯡ ꯐꯤꯕꯝ ꯁꯣꯛꯂꯕ ꯃꯇꯝꯗ ꯂꯥꯛꯄꯅ ꯍꯣꯁꯄꯤꯇꯥꯜ ꯑꯆꯧꯕ ꯑꯋꯥꯕ ꯃꯥꯌꯣꯛꯅꯔꯦ꯫ ꯃꯤ ꯀꯌꯥꯅ ꯀꯣꯚꯤꯗꯀꯤ ꯁꯤꯝꯇꯣꯝ ꯂꯩꯔꯕꯁꯨ ꯂꯣꯠꯁꯤꯟꯗꯨꯅ ꯂꯩꯕ ꯑꯃꯁꯨꯡ ꯐꯤꯕꯝ ꯁꯣꯛꯂꯕ ꯃꯇꯝꯗ ꯍꯣꯁꯄꯤꯇꯥꯜꯗ ꯄꯨꯈꯠꯂꯛꯄꯅ ꯑꯆꯧꯕ ꯑꯋꯥꯕ ꯃꯥꯌꯣꯛꯅꯔꯦ꯫ ꯍꯣꯁꯄꯤꯇꯥꯜꯗ ꯑꯅꯥꯕ ꯊꯝꯐꯝ ꯂꯩꯇ꯭ꯔꯕ ꯃꯇꯝ ꯑꯁꯤꯗ ꯍꯣꯁꯄꯤꯇꯥꯜꯅ ꯊꯧꯁꯥꯕꯤꯗꯦ ꯍꯥꯏꯅ ꯃꯔꯥꯜ ꯁꯤꯕꯒꯤ ꯆꯥꯡꯁꯨ ꯍꯦꯟꯒꯠꯂꯛꯂꯤ꯫ ꯄꯣꯛꯅꯐꯝꯅ ꯁ꯭ꯇꯦꯠ ꯑꯁꯤꯒꯤ ꯃꯔꯨꯑꯣꯏꯕ ꯍꯣꯁꯄꯤꯇꯥꯜꯁꯤꯡꯒꯤ ꯑꯣꯐꯤꯁꯤꯌꯦꯜꯁꯤꯡꯒ ꯋꯥꯔꯤ ꯁꯥꯟꯅꯕꯗ ꯃꯈꯣꯏꯅ ꯐꯣꯡꯗꯣꯔꯛꯄꯒꯤ ꯃꯇꯨꯡ ꯏꯟꯅ ꯁ꯭ꯇꯦꯠ ꯑꯁꯤꯗ ꯍꯧꯖꯤꯛ ꯀꯣꯚꯤꯗ ꯑꯅꯥꯕꯁꯤꯡ ꯁꯤꯕꯒꯤ ꯆꯥꯡ ꯋꯥꯡꯈꯠꯂꯛꯂꯤꯕꯁꯤ ꯃꯔꯨꯑꯣꯏꯅ ꯑꯅꯥꯕ ꯑꯗꯨꯒꯤ ꯍꯛꯆꯥꯡꯒꯤ ꯐꯤꯕꯝ ꯁꯣꯛꯂꯕ ꯃꯇꯝꯗ ꯍꯣꯁꯄꯤꯇꯥꯜꯗ ꯄꯨꯈꯠꯂꯛꯄꯅꯅꯤ꯫ ꯍꯣꯁꯄꯤꯇꯥꯜꯗ ꯄꯨꯈꯠꯂꯛꯄ ꯑꯅꯥꯕ 100ꯒꯤ ꯃꯅꯨꯡꯗ 90ꯗꯤ ꯑꯣꯛꯁꯤꯖꯦꯟ ꯂꯦꯚꯦꯜ ꯃꯄꯨꯡ ꯐꯥꯅ ꯅꯦꯝꯊꯔꯕ ꯃꯇꯝꯗ ꯄꯨꯈꯠꯂꯛꯄ ꯉꯥꯛꯇꯅꯤ꯫ ꯃꯁꯤꯅ ꯃꯔꯝ ꯑꯣꯏꯔꯒ ꯈꯨꯗꯣꯡꯊꯤꯕꯒꯤ ꯆꯥꯡ ꯑꯁꯤ ꯌꯥꯝꯅ ꯋꯥꯡꯕꯅꯤ ꯍꯥꯏꯔꯤ꯫ ꯑꯃꯁꯨꯡ ꯍꯦꯜꯊ ꯑꯦꯛꯁꯄꯔꯠꯁꯤꯡ ꯑꯁꯤꯅ ꯃꯈꯥ ꯇꯥꯅ ꯍꯥꯏ, ꯀꯣꯚꯤꯗ-19 ꯂꯥꯏꯆꯠ ꯑꯁꯤ ꯏꯁꯥꯅ ꯆꯤꯡꯅꯔꯕ ꯑꯃꯁꯨꯡ ꯉꯟꯅ ꯇꯦꯁ ꯇꯧꯗꯨꯅ ꯈꯪꯗꯣꯛꯄ ꯉꯝꯂꯕꯗꯤ, ꯃꯔꯤ ꯂꯩꯅꯕ ꯗꯣꯛꯇꯔꯁꯤꯡꯒꯤ ꯄꯥꯎꯇꯥꯛꯀ ꯂꯣꯏꯅꯅ ꯆꯥꯒꯗꯕ ꯍꯤꯗꯥꯛꯁꯤꯡ ꯃꯇꯝ ꯆꯥꯅ ꯆꯥꯔꯕ ꯑꯃꯁꯨꯡ ꯇꯉꯥꯏ ꯐꯗꯕ ꯆꯦꯛꯁꯤꯟ ꯊꯧꯔꯥꯡꯁꯤꯡ ꯂꯧꯈꯠꯂꯕꯗꯤ ꯍꯣꯁꯄꯤꯇꯥꯜ ꯌꯧꯗ꯭ꯔꯕꯁꯨ ꯌꯥꯝꯅ ꯂꯥꯏꯅ ꯐꯍꯟꯕ ꯉꯝꯃꯤ꯫ ꯑꯗꯨꯕꯨ ꯃꯇꯝ ꯆꯥꯅ ꯇꯦꯁ ꯇꯧꯊꯣꯛꯄꯒꯤ ꯃꯍꯨꯠꯇ ꯂꯣꯠꯁꯤꯟꯗꯨꯅ ꯊꯝꯕ ꯑꯃꯁꯨꯡ ꯃꯁꯥꯅ ꯗꯣꯛꯇꯔ ꯁꯥꯗꯨꯅ ꯐꯥꯔꯃꯥꯁꯤꯗꯒꯤ ꯍꯤꯗꯥꯛ ꯈꯔ ꯆꯥꯔꯒ ꯂꯩꯕꯗꯒꯤ ꯐꯤꯕꯝ ꯁꯣꯛꯆꯤꯜꯂꯛꯇꯨꯅ ꯍꯣꯁꯄꯤꯇꯥꯜꯗ ꯄꯨꯈꯠꯂꯛꯄ ꯃꯇꯝꯗꯗꯤ ꯍꯣꯁꯄꯤꯇꯥꯜꯗ ꯌꯦꯡꯐꯝꯁꯨ ꯐꯪꯗ꯭ꯔꯦ꯫ ꯑꯗꯨꯒ ꯃꯈꯣꯏꯗ ꯍꯣꯁꯄꯤꯇꯥꯜꯅ ꯊꯧꯁꯥꯕꯤꯗꯦ ꯍꯥꯏꯅ ꯃꯔꯥꯜ ꯁꯤꯕꯤꯔꯤ꯫ ꯍꯣꯁꯄꯤꯇꯥꯜꯗ ꯂꯥꯌꯦꯡꯐꯝ ꯂꯩꯇꯕꯗꯒꯤ ꯄꯦꯁꯦꯟ ꯄꯥꯔꯇꯤꯅ ꯃꯔꯥꯜ ꯁꯤꯕꯗꯤ ꯀꯔꯤꯁꯨ ꯀꯥꯏꯗꯦ꯫ ꯑꯗꯨꯕꯨ ꯈ꯭ꯋꯥꯏꯗꯒꯤ ꯃꯔꯨ ꯑꯣꯏꯔꯤꯕꯗꯤ ꯁ꯭ꯇꯦꯠ ꯑꯁꯤꯗ ꯍꯧꯖꯤꯛ ꯂꯩꯔꯤꯕ ꯐꯤꯕꯝ ꯑꯁꯤꯗ ꯏꯁꯥ ꯏꯁꯥꯒꯤ ꯊꯋꯥꯏ ꯍꯤꯡꯅꯕ ꯑꯃꯁꯨꯡ ꯈꯨꯗꯣꯡꯊꯤꯕ ꯇꯥꯗꯅꯕꯒꯤꯗꯃꯛ ꯃꯇꯝ ꯆꯥꯅ ꯇꯦꯁ ꯇꯧꯊꯣꯛꯇꯨꯅ ꯆꯦꯛꯁꯤꯟ ꯊꯧꯔꯥꯡ ꯂꯧꯈꯠꯄꯤꯌꯨ ꯍꯥꯏꯕꯁꯤꯅꯤ꯫ ꯃꯗꯨ ꯈꯛꯇꯅ ꯀꯣꯚꯤꯗ-19 ꯂꯥꯏꯅꯥ ꯂꯥꯏꯆꯠ ꯑꯁꯤ ꯌꯥꯝꯅ ꯂꯥꯏꯅ ꯊꯦꯡꯅꯕ ꯉꯝꯒꯗꯧꯔꯤꯕꯅꯤ ꯍꯥꯏꯅꯁꯨ ꯃꯦꯗꯤꯀꯦꯜ ꯑꯦꯛꯁꯄꯔꯠꯁꯤꯡ ꯑꯁꯤꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ chief medical officer Imphal west doctor ꯅꯟꯗꯀꯤꯁꯣꯔꯒ ꯋꯥꯔꯤ ꯁꯥꯟꯅꯕꯗ ꯃꯍꯥꯛꯅ ꯄꯣꯛꯅꯐꯝꯗ ꯍꯥꯏ, ꯀꯅꯥꯒꯨꯝꯕꯅ ꯀꯣꯚꯤꯗ ꯄꯣꯖꯤꯇꯤꯚ ꯑꯣꯏꯔꯕ ꯃꯤ ꯑꯃꯒ ꯁꯣꯛꯅ ꯁꯝꯅꯔꯨꯕ ꯅꯠꯇ꯭ꯔꯒꯅ ꯃꯁꯥꯗ ꯀꯣꯚꯤꯗꯀꯤ ꯆꯤꯡꯅꯕ ꯁꯤꯝꯇꯣꯝ ꯂꯥꯛꯂꯕꯗꯤ ꯈꯣꯡꯂꯩ ꯊꯨꯅ ꯇꯦꯁ ꯇꯧꯊꯣꯛꯄꯤꯒꯗꯕꯅꯤ꯫ ꯃꯗꯨ ꯈꯛꯇꯗ ꯃꯤ ꯑꯗꯨ ꯈꯨꯗꯣꯡꯊꯤꯕꯗꯒꯤ ꯉꯥꯛꯊꯣꯛꯄ ꯉꯝꯒꯅꯤ ꯑꯃꯁꯨꯡ ꯍꯣꯁꯄꯤꯇꯥꯜꯗ ꯄ꯭ꯔꯦꯁꯔ ꯄꯤꯕꯁꯨ ꯍꯟꯊꯔꯒꯅꯤ, ꯁꯤꯕꯒꯤ ꯆꯥꯡꯁꯨ ꯍꯟꯊꯒꯅꯤ꯫ ꯁ꯭ꯇꯦꯠ ꯑꯁꯤꯗ ꯍꯧꯖꯤꯛ ꯊꯦꯡꯅꯔꯤꯕ ꯑꯋꯥꯕ ꯑꯁꯤ ꯃꯤꯌꯥꯝꯅ ꯀꯣꯟꯇꯦꯛ ꯇ꯭ꯔꯦꯁꯤꯡꯗ ꯂꯣꯠꯁꯤꯟꯕ ꯑꯃꯁꯨꯡ ꯁꯤꯝꯇꯣꯝ ꯂꯩꯔꯕꯁꯨ ꯃꯁꯥꯅ ꯍꯥꯏꯗꯣꯛꯇꯅ ꯊꯝꯕꯒ ꯂꯣꯏꯅꯅ ꯃꯤꯌꯥꯝꯒ ꯇꯣꯠꯅ ꯇꯤꯟꯅꯕꯅ ꯂꯥꯏꯆꯠ ꯑꯁꯤ ꯄꯥꯛ ꯁꯟꯅ ꯁꯟꯗꯣꯔꯛꯄꯒꯤ ꯃꯆꯥꯛ ꯑꯣꯏ꯫ ꯃꯇꯥꯡ ꯑꯁꯤꯗ ꯃꯤꯌꯥꯝꯅ ꯈꯪꯒꯗꯕꯗꯤ ꯏꯁꯥꯅ ꯂꯣꯠꯁꯤꯟꯗꯨꯅ ꯊꯝꯕꯅ ꯏꯁꯥꯒꯤ ꯊꯋꯥꯏ ꯃꯥꯡꯅꯕꯒꯤ ꯃꯆꯥꯛ ꯑꯣꯏ ꯍꯥꯏꯕꯁꯤꯅꯤ꯫ ꯍꯧꯖꯤꯛ ꯁ꯭ꯇꯦꯠ ꯑꯁꯤꯗ ꯍꯣꯁꯄꯤꯇꯥꯜꯁꯤꯡꯗ ꯈꯨꯗꯣꯡꯆꯥꯗꯕ ꯀꯌꯥ ꯃꯥꯌꯣꯛꯅꯔꯤꯉꯩ ꯆꯩꯔꯥ ꯑꯁꯤꯗ ꯏꯁꯥꯅ ꯏꯁꯥꯕꯨ ꯑꯋꯥꯐꯝꯗ ꯄꯨꯁꯤꯜꯂꯕ ꯈꯛ ꯍꯣꯠꯅꯔꯣꯏꯗꯕꯅꯤ꯫ ꯃꯇꯝ ꯆꯥꯅ ꯄꯣꯖꯤꯇꯤꯚ ꯑꯣꯏꯔꯦ ꯈꯪꯂꯕꯗꯤ ꯗꯣꯛꯇꯔꯒꯤ ꯄꯥꯎꯇꯥꯛ ꯃꯇꯨꯡ ꯏꯟꯅ ꯍꯣꯝ ꯑꯥꯏꯁꯣꯂꯦꯁꯟ ꯇꯧꯗꯨꯅ ꯍꯤꯗꯥꯛ ꯃꯇꯝ ꯆꯥꯅ ꯆꯥꯔꯕꯗꯤ ꯂꯥꯏꯆꯠ ꯑꯁꯤ ꯌꯥꯝꯅ ꯂꯥꯏꯅ ꯊꯦꯡꯅꯕ ꯉꯝꯒꯅꯤ ꯍꯥꯏꯅꯁꯨ CMO doctor ꯅꯟꯗꯀꯤꯁꯣꯔꯅ ꯐꯣꯡꯗꯣꯔꯛꯂꯤ ꯍꯥꯏꯅ ꯄꯥꯎꯁꯤꯅ ꯃꯈꯥ ꯇꯥꯔꯤ꯫ ꯌꯥꯝꯅꯃꯛ ꯐꯖꯕ ꯀꯣꯟꯇꯦꯟ ꯑꯃꯅꯤ ꯃꯌꯥꯝ꯫ ꯑꯇꯣꯞꯄ ꯇꯦꯟꯇꯛꯄ ꯄꯥꯎ ꯈꯔ, ꯄꯦꯁꯦꯟꯖꯔ ꯃꯉꯥ ꯄꯣꯖꯤꯇꯤꯚ ꯑꯣꯏꯔꯝꯂꯦ꯫ ꯏꯝꯐꯥꯜ ꯑꯦꯌꯥꯔꯄꯣꯔꯠꯇ ꯅꯨꯡꯇꯤꯒꯤ ꯊꯨꯡꯂꯛꯈꯤꯕ ꯃꯤꯑꯣꯏꯁꯤꯡꯒꯤ ꯃꯔꯛꯇꯒꯤ ꯆꯤꯡꯅꯕꯁꯤꯡ ꯈꯟꯒꯠꯇꯨꯅ ꯇꯦꯁ ꯇꯧꯔꯛꯄꯗ ꯊꯥ ꯑꯁꯤ 21 ꯑꯃꯁꯨꯡ ꯉꯔꯥꯡ ꯐꯥꯎꯕꯗ ꯇꯦꯁ ꯇꯧꯈꯤꯕ ꯃꯤꯑꯣꯏꯁꯤꯡꯒꯤ ꯔꯤꯖꯜꯠ ꯑꯁꯤ ꯐꯪꯕꯗ ꯃꯤꯑꯣꯏ ꯃꯉꯥ ꯄꯣꯖꯤꯇꯤꯚ ꯑꯣꯏꯔꯝꯕ ꯊꯦꯡꯅꯔꯦ ꯍꯥꯏꯔꯤ꯫ ꯑꯇꯣꯞꯄ ꯑꯃꯅ ꯑꯁꯤꯕ ꯍꯛꯆꯥꯡ ꯂꯩꯔꯝꯂꯦ꯫ ꯃꯣꯜꯆꯝ ꯄꯨꯂꯤꯁ ꯁ꯭ꯇꯦꯁꯟꯅ DC ꯔꯣꯗꯇꯒꯤ ꯅꯣꯡꯄꯣꯛꯂꯣꯝꯗ ꯃꯤꯇꯔ 100ꯔꯣꯝꯗꯃꯛ ꯂꯥꯞꯅꯅ ꯂꯩꯕ LH ꯖꯣꯡꯂꯣꯝꯐꯥꯏ ꯚꯤꯂꯦꯖ ꯃꯅꯥꯛꯀꯤ ꯖꯪꯒꯜ ꯑꯃꯗ ꯗ꯭ꯔꯒ ꯑꯣꯚꯔꯗꯣꯁꯇ ꯁꯤꯕ ꯑꯣꯏꯒꯅꯤ ꯊꯥꯖꯕ ꯅꯨꯄꯥ ꯑꯃ ꯑꯁꯤꯕ ꯍꯛꯆꯥꯡ ꯊꯦꯡꯅꯔꯦ ꯍꯥꯏꯔꯤ꯫ ꯃꯤꯑꯣꯏ ꯑꯁꯤ ꯑꯃꯨꯕ ꯃꯆꯨꯒꯤ ꯄꯥꯝꯕꯣꯝ ꯌꯥꯎꯗꯕ ꯇꯤ-ꯁꯥꯔꯠ ꯑꯃ, ꯕ꯭ꯂꯨ ꯃꯆꯨꯒꯤ ꯍꯥꯞ ꯄꯦꯟ ꯑꯃ ꯁꯦꯠ ꯆꯥꯔꯒ ꯃꯣꯔꯦꯒꯤ ꯆꯄꯜ ꯑꯃ ꯇꯣꯡꯂꯝꯃꯤ ꯑꯃꯁꯨꯡ ꯊꯧꯗꯣꯛꯁꯤꯒꯤ ꯃꯇꯥꯡꯗ UD case ꯑꯃ ꯂꯧꯈꯠꯂꯦ ꯍꯥꯏꯅꯁꯨ ꯄꯜꯂꯤ꯫ ꯑꯇꯣꯞꯄ ꯄꯥꯎ ꯑꯃꯅ, ꯗ꯭ꯔꯒ ꯌꯨꯖꯔꯁꯤꯡ ꯉꯁꯤꯗꯒꯤ ꯇꯦꯁ ꯇꯧꯔꯒ ꯂꯥꯌꯦꯡꯕ ꯍꯧꯔꯒꯅꯤ꯫ ꯃꯌꯨꯝ ꯃꯀꯩ ꯂꯩꯇꯕꯗꯒꯤ ꯂꯝꯕꯤ ꯁꯣꯔꯣꯛꯇ ꯌꯥꯔꯦꯛꯂꯤꯕꯁꯤꯡ ꯌꯥꯎꯅ ꯗ꯭ꯔꯒ ꯌꯨꯖꯔꯁꯤꯡ ꯍꯌꯦꯡ ꯑꯌꯨꯛ ꯄꯨꯡ 9:30ꯗꯒꯤ ꯍꯧꯔꯗꯨꯅ ꯀꯣꯚꯤꯗ-19 ꯇꯦꯁ ꯇꯧꯔꯕ ꯃꯇꯨꯡꯗ ꯄꯣꯖꯤꯇꯤꯚ ꯑꯣꯏꯔꯛꯂꯕꯁꯤꯡ ꯀꯣꯚꯤꯗ ꯀꯦꯌꯔ ꯁꯦꯟꯇꯔꯁꯤꯡꯗ ꯊꯝꯗꯨꯅ ꯅꯦꯒꯦꯇꯤꯚ ꯑꯣꯏꯔꯛꯇ꯭ꯔꯤꯕ ꯐꯥꯎꯕ ꯂꯥꯌꯦꯡꯂꯒꯅꯤ꯫ ꯑꯗꯨꯒ ꯀꯔꯤꯒꯨꯝꯕ ꯅꯦꯒꯦꯇꯤꯚ ꯔꯤꯖꯜꯠ ꯐꯪꯂꯕꯁꯤꯡꯕꯨꯅ ꯔꯤꯍꯦꯕꯤꯂꯤꯇꯦꯁꯟ ꯗꯤ-ꯑꯦꯗꯤꯛꯁꯟ ꯁꯦꯟꯇꯔꯁꯤꯡꯗ ꯊꯝꯂꯒ ꯃꯈꯥ ꯇꯥꯅ ꯂꯥꯌꯦꯡꯂꯒꯅꯤꯁꯨ ꯍꯥꯏꯔꯤ꯫ ꯋꯥꯐꯝ ꯑꯁꯤ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯗꯥꯏꯔꯦꯛꯇꯔ ꯉꯥꯉꯣꯝ ꯎꯇꯝꯅ ꯄꯥꯎꯆꯦ ꯑꯁꯤꯗ ꯐꯣꯡꯗꯣꯔꯛꯈꯤꯕꯅꯤ꯫ ꯃꯍꯥꯛꯅ ꯍꯥꯏ, ꯍꯧꯖꯤꯛ ꯅꯣꯔꯠ AOCꯗꯒꯤ ꯍꯧꯔꯒ ꯆꯤꯡꯃꯩꯔꯣꯡ ꯐꯥꯎꯕꯒꯤ ꯃꯔꯛ ꯑꯁꯤꯗ ꯃꯤꯅꯨꯊꯣꯡ ꯐꯥꯎꯕꯒꯤ ꯃꯅꯨꯡꯗ ꯗ꯭ꯔꯒ ꯌꯨꯖꯔꯁꯤꯡꯅ ꯃꯈꯣꯏꯒꯤ ꯆꯥꯛꯇꯥꯐꯝ ꯑꯃꯁꯨꯡ ꯌꯥꯔꯦꯛꯐꯝ ꯑꯣꯏꯗꯨꯅ ꯂꯩꯔꯤ꯫ ꯃꯔꯝ ꯑꯗꯨꯅ ꯍꯧꯖꯤꯛ ꯀꯣꯚꯤꯗ-19 ꯁꯦꯀꯦꯟ ꯋꯦꯕꯀꯤ ꯐꯤꯕꯝ ꯑꯁꯤꯗ ꯗ꯭ꯔꯒ ꯌꯨꯖꯔꯁꯤꯡ ꯑꯁꯤꯕꯨꯁꯨ ꯂꯥꯏꯅꯥ ꯑꯁꯤꯒꯤ ꯃꯇꯥꯡꯗ ꯇꯦꯁ ꯇꯧꯊꯣꯛꯄꯒꯤ ꯇꯉꯥꯏꯐꯗꯕ ꯂꯩꯔꯦ꯫ ꯃꯔꯝ ꯑꯗꯨꯅ ꯊꯧꯔꯥꯡ ꯑꯁꯤ ꯂꯩꯉꯥꯛꯀꯤ ꯃꯥꯏꯀꯩꯗꯒꯤ ꯄꯥꯏꯈꯠꯂꯛꯄꯅꯤ꯫ ꯀꯣꯚꯤꯗ-19 ꯇꯦꯁ ꯇꯧꯒꯗꯧꯔꯤꯕ ꯗ꯭ꯔꯒ ꯌꯨꯖꯔꯁꯤꯡ ꯑꯗꯨꯁꯨ ꯃꯌꯨꯝ ꯃꯀꯩ ꯂꯩꯖꯗꯕ ꯃꯤꯑꯣꯏꯁꯤꯡꯒꯤꯅꯤ꯫ ꯃꯈꯣꯏ ꯑꯁꯤ ꯁꯦꯜ ꯄꯨꯊꯣꯛꯄꯤꯅꯕ ꯂꯩꯇꯕꯗꯒꯤ ꯗꯤ-ꯑꯦꯗꯤꯛꯁꯟ ꯁꯦꯟꯇꯔꯁꯤꯡꯗ ꯐꯥꯎꯕ ꯂꯥꯌꯦꯡꯕ ꯐꯪꯂꯛꯇ꯭ꯔꯤꯕꯅꯤ꯫ ꯃꯔꯝ ꯑꯗꯨꯅ ꯃꯈꯣꯏꯕꯨ ꯀꯣꯚꯤꯗ ꯇꯦꯁ ꯇꯧꯊꯣꯛꯄꯒ ꯂꯣꯏꯅꯅ ꯃꯈꯣꯏꯒꯤ ꯃꯍꯧꯁꯥꯒꯤ ꯄꯨꯟꯁꯤꯗ ꯍꯟꯖꯤꯟꯍꯟꯅꯕꯒꯤꯗꯃꯛ ꯂꯣꯏꯁꯪ ꯑꯁꯤꯒꯤ ꯃꯥꯏꯀꯩꯗꯒꯤ ꯅꯦꯒꯦꯇꯤꯚ ꯑꯣꯏꯔꯕꯁꯨ ꯁꯦꯟꯇꯔꯁꯤꯡꯗ ꯊꯝꯗꯨꯅ ꯂꯥꯌꯦꯡꯒꯅꯤ ꯍꯥꯏꯅꯁꯨ ꯄꯥꯎꯁꯤꯅ ꯃꯌꯦꯛ ꯁꯦꯡꯅ ꯄꯜꯂꯤ꯫ ꯁ꯭ꯇꯦꯠꯁꯤꯒꯤ ꯋꯥꯡꯃꯗ ꯊꯣꯛꯄ ꯑꯇꯦꯟꯕ ꯄꯥꯎ ꯈꯔ꯫ ꯀꯥꯎꯖꯦꯡꯅ ꯑꯦꯇꯦꯛ ꯇꯧꯔꯛꯄ ꯌꯥꯏ ꯍꯥꯏꯅ ꯋꯥꯔꯅꯤꯡ ꯇꯧꯈ꯭ꯔꯦ꯫ ꯎꯠꯇꯔ ꯄ꯭ꯔꯗꯦꯁꯇ ꯀꯣꯚꯤꯗ-19 ꯄꯦꯟꯗꯦꯃꯤꯛ ꯑꯃꯁꯨꯡ ꯕ꯭ꯂꯦꯛ ꯐꯪꯒꯁ ꯊꯦꯡꯅꯔꯤꯉꯩ ꯆꯩꯔꯛ ꯑꯁꯤꯗ ꯁ꯭ꯇꯦꯠ ꯑꯁꯤꯗ ꯀꯥꯎꯖꯦꯡꯅ ꯑꯦꯇꯦꯛ ꯇꯧꯔꯛꯄ ꯌꯥꯕꯒꯤ ꯑꯀꯤꯕ ꯑꯃꯁꯨ ꯂꯥꯛꯂꯦ꯫ ꯀꯥꯎꯖꯦꯡꯅ ꯑꯦꯇꯦꯛ ꯆꯠꯊꯔꯛꯄ ꯌꯥꯕꯒꯤ ꯃꯇꯥꯡꯗ ꯑꯂꯤꯒꯔ ꯗꯤꯁꯇ꯭ꯔꯤꯛ ꯑꯦꯗꯃꯤꯅꯤꯁꯇ꯭ꯔꯦꯁꯟꯅ ꯂꯧꯃꯤꯁꯤꯡꯗ ꯋꯥꯔꯅꯤꯡ ꯇꯧꯈ꯭ꯔꯦ꯫ ꯔꯥꯖꯁꯊꯥꯟꯒꯤ ꯖꯥꯏꯁꯜꯃꯥꯔ ꯁꯤꯇꯤꯗ ꯀꯥꯎꯖꯦꯡ ꯃꯄꯩꯁꯤꯡ ꯊꯦꯡꯅꯕꯒꯤ ꯄꯥꯎ ꯐꯪꯕꯗꯒꯤ ꯑꯣꯐꯤꯁꯤꯌꯦꯜꯁꯤꯡꯅ ꯑꯦꯗꯚꯥꯏꯖꯔꯤ ꯏꯁꯨ ꯇꯧꯈꯤꯕꯅꯤ꯫ ꯍꯤꯔꯝ ꯑꯁꯤꯒꯤ ꯃꯇꯥꯡꯗ ꯁ꯭ꯇꯦꯠ ꯑꯁꯤꯒꯤ ꯑꯦꯒ꯭ꯔꯤꯀꯜꯆꯔ ꯗꯤꯄꯥꯔꯠꯃꯦꯟꯠꯅ ꯃꯤꯀꯨꯞ ꯅꯍꯨꯝ ꯁꯤꯡꯅ ꯂꯩꯕꯒ ꯂꯣꯏꯅꯅ ꯂꯧꯃꯤꯁꯤꯡꯗ ꯆꯦꯛꯁꯤꯟꯅꯅꯕ ꯈꯪꯍꯟꯈ꯭ꯔꯦ꯫ ꯑꯆꯧꯕ ꯃꯄꯩꯁꯤꯡ ꯁꯦꯝꯂꯒ ꯆꯠꯂꯤꯕ ꯂꯩꯀꯪꯂꯥꯒꯤ ꯀꯥꯎꯖꯦꯡꯁꯤꯡꯅ ꯅꯨꯃꯤꯠ ꯈꯨꯗꯤꯡꯒꯤ ꯃꯈꯣꯏꯒꯤ ꯃꯁꯥꯅ ꯂꯨꯝꯕ ꯃꯥꯟꯅꯕ ꯆꯥꯡꯗ ꯃꯍꯩ ꯃꯔꯣꯡ ꯆꯥꯊꯣꯛꯏ ꯑꯃꯁꯨꯡ ꯂꯩꯀꯪꯂꯥꯒꯤ ꯀꯥꯎꯖꯦꯡ ꯑꯁꯤ ꯃꯍꯩ ꯃꯔꯣꯡꯗ ꯈ꯭ꯋꯥꯏꯗꯒꯤ ꯍꯦꯟꯅ ꯃꯥꯡꯍꯟ ꯇꯥꯛꯍꯟꯕ ꯉꯝꯕ ꯇꯤꯜꯅꯤ ꯍꯥꯏꯅ ꯂꯧꯅꯩ ꯑꯃꯁꯨꯡ ꯁ꯭ꯀ꯭ꯋꯥꯔ ꯀꯤꯂꯣꯃꯤꯇꯔ 1 ꯐꯥꯎꯕ ꯀꯣꯟꯕ ꯃꯄꯩ ꯑꯃꯗ ꯀꯥꯎꯖꯦꯡ ꯃꯤꯂꯤꯌꯟ 80 ꯐꯥꯎꯕ ꯌꯧꯕ ꯌꯥꯏ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯈꯔꯅ ꯑꯃꯨꯛ PRIꯁꯤꯡꯅ ꯄꯩꯁꯥ ꯂꯧꯖꯔꯔꯣꯏ꯫ ꯃꯅꯤꯄꯨꯔ ꯂꯩꯉꯥꯛꯀꯤ ꯃꯈꯥꯗ ꯂꯩꯕ ꯄꯟꯆꯥꯌꯇꯤ ꯔꯥꯖ ꯏꯟꯁꯇꯤꯇ꯭ꯌꯨꯠ, PRIꯁꯤꯡꯅ ꯂꯩꯉꯥꯛ ꯑꯁꯤꯒꯤ RD&PR ꯃꯤꯅꯤꯁꯇꯔꯒꯤ ꯃꯃꯥꯡꯗ ꯌꯥꯅꯈꯤꯕ ꯋꯥꯐꯝꯁꯤꯡ ꯑꯁꯤ ꯉꯁꯤ ꯃꯇꯝ ꯍꯦꯜꯂꯕ ꯐꯥꯎꯕꯗ ꯊꯕꯛ ꯑꯣꯏꯅ ꯑꯣꯟꯊꯣꯔꯛꯇꯕꯒꯤꯗꯃꯛ PRIꯁꯤꯡꯅ ꯄꯩꯁꯥ ꯂꯧꯖꯔꯔꯣꯏ ꯍꯥꯏꯅ ꯏꯝꯐꯥꯜ ꯏꯁ ꯗꯤꯁꯇ꯭ꯔꯤꯛꯀꯤ ꯖꯤꯂꯥ ꯄꯔꯤꯁꯠꯀꯤ ꯑꯙ꯭ꯌꯛꯁ P ꯕꯤꯃꯣꯂꯥꯅ ꯊꯥꯗꯣꯔꯛꯄ ꯆꯦꯔꯣꯜ ꯑꯃꯅꯁꯨ ꯃꯈꯥ ꯇꯥꯔꯤ꯫ ꯑꯇꯣꯞꯄ ꯄꯥꯎ ꯑꯃꯅ ꯎꯈ꯭ꯔꯨꯜ ꯗꯤꯁꯇ꯭ꯔꯤꯛꯇ ꯂꯣꯛꯗꯥꯎꯟ ꯊꯝꯈ꯭ꯔꯦ꯫ ꯎꯈ꯭ꯔꯨꯜ ꯗꯤꯁꯇ꯭ꯔꯤꯛꯇ ꯀꯣꯚꯤꯗ-19 ꯄꯣꯖꯤꯇꯤꯚ ꯀꯦꯁ ꯑꯃꯗꯤ ꯁꯤꯕꯒꯤ ꯆꯥꯡ ꯍꯦꯟꯒꯠꯂꯛꯄꯅ ꯃꯔꯝ ꯑꯣꯏꯔꯒ ꯇꯥꯡꯈꯨꯜ ꯀꯣꯑꯣꯔꯗꯤꯅꯦꯁꯟ ꯐꯣꯔꯝꯅ ꯊꯥ ꯑꯁꯤꯒꯤ 28 ꯐꯥꯎꯕ ꯂꯣꯛꯗꯥꯎꯟ ꯊꯝꯈ꯭ꯔꯦ꯫ ꯑꯃꯁꯨꯡ ꯐꯣꯔꯝ ꯑꯁꯤꯅ ꯊꯥꯗꯣꯔꯛꯄ ꯆꯦꯔꯣꯜ ꯑꯃꯅ ꯍꯥꯏꯔꯤꯕꯅ, ꯎꯈ꯭ꯔꯨꯜ ꯗꯤꯁꯇ꯭ꯔꯤꯛꯇ ꯂꯩꯔꯤꯕ ꯃꯔꯤ ꯂꯩꯅꯕ ꯈꯨꯜꯒꯤ ꯑꯣꯊꯣꯔꯤꯇꯤꯁꯤꯡꯅ ꯃꯈꯣꯏ ꯃꯈꯣꯏꯒꯤ ꯈꯨꯜꯒꯤ ꯃꯤꯌꯥꯝꯒꯤ ꯑꯃꯗꯤ ꯎꯈ꯭ꯔꯨꯜ ꯇꯥꯎꯟꯒꯤ ꯃꯤꯌꯥꯝꯁꯤꯡꯅ ꯃꯈꯣꯏ ꯃꯈꯣꯏꯒꯤ ꯅꯣꯡꯃꯒꯤ ꯇꯉꯥꯏ ꯐꯗꯅ ꯆꯪꯗꯕ ꯌꯥꯗ꯭ꯔꯕ ꯄꯣꯠꯂꯝꯁꯤꯡ ꯑꯗꯨ ꯂꯩꯁꯤꯟꯅꯅꯕ ꯑꯃꯗꯤ ꯂꯣꯀꯦꯂꯤꯇꯤꯒꯤ ꯔꯤꯄ꯭ꯔꯖꯦꯟꯇꯦꯇꯤꯚꯁꯤꯡꯅ ꯊꯧꯔꯥꯡ ꯇꯧꯅꯕ ꯈꯪꯍꯟꯈ꯭ꯔꯦ꯫ ꯑꯃꯁꯨꯡ ꯍꯣꯝ ꯗꯦꯂꯤꯚꯔꯤ ꯁꯔꯚꯤꯁ ꯇꯧꯅꯤꯡꯕ ꯂꯅꯥꯏ ꯃꯤꯑꯣꯏꯁꯤꯡ ꯑꯃꯁꯨꯡ ꯀꯔꯕꯥꯔ ꯋꯥꯂꯥꯁꯤꯡꯅ ꯃꯥꯡꯖꯧꯅꯅ ꯐꯣꯔꯝ ꯑꯁꯤꯗꯒꯤ ꯑꯌꯥꯕ ꯂꯧꯅꯕꯁꯨ ꯈꯪꯍꯜꯂꯤ ꯍꯥꯏꯅ ꯄꯜꯂꯤ꯫ ꯂꯣꯏꯁꯤꯜꯂꯛꯄ ꯑꯣꯏꯅ ꯑꯇꯣꯞꯄ ꯀꯟꯇꯦꯟ ꯑꯃꯅ, ꯃ꯭ꯌꯥꯟꯃꯥꯔꯗ ꯑꯦꯟꯇꯤ ꯀꯨ ꯏꯟꯁꯔꯖꯦꯟꯠꯁꯤꯡꯅ ꯄꯨꯂꯤꯁ ꯄꯣꯁ ꯑꯃ ꯃꯩ ꯊꯥꯗꯣꯛꯈ꯭ꯔꯦ꯫ ꯁꯦꯀ꯭ꯌꯨꯔꯤꯇꯤ ꯄꯔꯁꯣꯅꯦꯜ 13 ꯍꯥꯠꯈ꯭ꯔꯦ, ꯃꯔꯤꯅ ꯐꯥꯔꯒ ꯄꯨꯈ꯭ꯔꯦ꯫ ꯉꯁꯤ ꯃ꯭ꯌꯥꯟꯃꯥꯔꯒꯤ ꯃꯣꯕꯥꯒꯤ ꯏꯁꯇꯔꯟ ꯇꯥꯎꯟꯗ ꯂꯩꯕ ꯄꯨꯂꯤꯁ ꯁ꯭ꯇꯦꯁꯟ ꯑꯃ ꯑꯦꯟꯇꯤ ꯀꯨ ꯏꯟꯁꯔꯖꯦꯟꯠꯁꯤꯡꯅ ꯃꯩ ꯊꯥꯗꯣꯛꯈ꯭ꯔꯦ, ꯂꯣꯏꯅꯅ ꯁꯦꯀ꯭ꯌꯨꯔꯤꯇꯤ ꯐꯣꯔꯁ ꯄꯔꯁꯣꯅꯦꯜ 13 ꯍꯥꯠꯈ꯭ꯔꯦ, ꯃꯔꯤꯅ ꯐꯥꯔꯒ ꯄꯨꯈ꯭ꯔꯦ ꯍꯥꯏꯔꯤ꯫ ꯅꯣꯡꯃꯩ ꯀꯥꯞꯅꯕꯒꯤ ꯊꯧꯗꯣꯛ ꯑꯗꯨ ꯉꯁꯤ ꯑꯀꯟꯕꯗ ꯆꯩꯅꯥꯒꯤ ꯕꯣꯔꯗꯔꯗ ꯆꯠꯊꯈꯤꯕꯅꯤ ꯑꯃꯁꯨꯡ ꯉꯔꯥꯡ ꯊꯥꯡꯖ ꯅꯨꯃꯤꯠꯇꯁꯨ ꯑꯦꯊꯅꯤꯛ ꯒ꯭ꯔꯨꯞꯁꯤꯡꯅ ꯏꯟꯗꯤꯌꯥꯔꯣꯝ ꯊꯪꯕ ꯃ꯭ꯌꯥꯟꯃꯥꯔꯒꯤ ꯁꯔꯨꯛꯇ ꯖꯥꯗꯦ ꯃꯥꯏꯅꯤꯡ ꯇꯥꯎꯟꯗ ꯃ꯭ꯌꯥꯟꯃꯥꯔ ꯑꯥꯔꯃꯤꯒꯤ ꯃꯊꯛꯇ ꯑꯦꯇꯦꯛ ꯆꯠꯊꯈꯤ ꯑꯃꯁꯨꯡ ꯃꯣꯕꯥꯏꯗ ꯆꯠꯊꯈꯤꯕ ꯑꯦꯇꯦꯛ ꯑꯗꯨꯒ ꯃꯔꯤ ꯂꯩꯅꯅ ꯁꯣꯁꯤꯌꯦꯜ ꯃꯤꯗꯤꯌꯥꯗ ꯊꯥꯒꯠꯅꯔꯛꯈꯤꯕ ꯚꯤꯗꯤꯑꯣꯁꯤꯡꯗ ꯌꯨꯅꯤꯐꯣꯔꯝ ꯁꯦꯠꯇꯕ ꯁꯦꯀ꯭ꯌꯨꯔꯤꯇꯤ ꯐꯣꯔꯁ ꯄꯔꯁꯣꯅꯦꯜꯁꯤꯡꯒꯤ ꯑꯁꯤꯕ ꯍꯛꯆꯥꯡꯁꯤꯡ ꯎꯈꯤꯕꯒ ꯂꯣꯏꯅꯅ ꯄꯨꯂꯤꯁ ꯄꯔꯁꯣꯅꯦꯜꯅꯤ ꯍꯥꯏꯕ ꯃꯤꯑꯣꯏ ꯃꯔꯤꯁꯨ ꯁꯔꯖꯤꯀꯦꯜ ꯃꯥꯁꯛꯁꯤꯡꯅ ꯃꯃꯤꯠ ꯄꯨꯟꯁꯤꯜꯂꯒ ꯑꯃꯗꯤ ꯃꯈꯨꯠ ꯄꯨꯟꯁꯤꯟꯕ ꯎꯈꯤ ꯑꯃꯁꯨꯡ ꯄꯨꯂꯤꯁꯀꯤ ꯒꯥꯔꯤ ꯑꯃꯁꯨ ꯃꯩ ꯊꯥꯗꯣꯛꯈꯤꯕꯒ ꯃꯔꯤ ꯂꯩꯅꯅ ꯐꯥꯏꯇꯔ ꯀꯌꯥ ꯑꯃꯁꯨ ꯂꯩꯕ ꯎꯈꯤ ꯑꯃꯁꯨꯡ ꯈꯨꯠ ꯊꯣꯛꯅꯈꯤꯕ ꯊꯧꯗꯣꯛ ꯑꯗꯨꯒꯤ ꯃꯇꯥꯡꯗ ꯔꯣꯏꯇꯔ ꯅ꯭ꯌꯨꯁ ꯑꯦꯖꯦꯟꯁꯤꯅ ꯖꯨꯟꯇꯥꯒꯤ ꯁ꯭ꯄꯣꯛꯁꯄꯔꯁꯟꯁꯤꯡꯒ ꯀꯟꯇꯦꯛ ꯇꯧꯅꯕ ꯍꯣꯠꯅꯕꯗ ꯉꯝꯈꯤꯗꯦ꯫ ꯂꯣꯏꯅꯅ ꯚꯤꯗꯤꯑꯣ ꯑꯗꯨ ꯆꯞ ꯆꯥꯅ ꯀꯟꯐꯔꯝ ꯇꯧꯕ ꯑꯃꯗꯤ ꯅꯣꯡꯃꯩ ꯀꯥꯞꯅꯕꯗꯨꯒꯤ ꯃꯇꯥꯡꯗ ꯆꯞ ꯆꯥꯅ ꯈꯪꯕ ꯉꯝꯈꯤꯗꯦ꯫ ꯑꯗꯨꯕꯨ ꯏꯔꯥꯋꯥꯗꯦ ꯅ꯭ꯌꯨꯁ ꯑꯥꯎꯠꯂꯦꯠꯀꯤ ꯃꯇꯨꯡ ꯏꯟꯅꯗꯤ, ꯃꯤꯂꯤꯇꯔꯤ ꯖꯨꯟꯇꯥꯅ ꯀꯨ ꯇꯧꯈꯤꯕꯗꯨꯒꯤ ꯃꯥꯌꯣꯛꯇ ꯁꯦꯝꯈꯤꯕ ꯂꯣꯀꯦꯜ ꯄꯤꯄꯜꯁ ꯗꯤꯐꯦꯟꯁ ꯐꯣꯔꯁꯅ ꯄꯨꯂꯤꯁ ꯁ꯭ꯇꯦꯁꯟ ꯑꯗꯨ ꯃꯩ ꯊꯥꯗꯣꯛꯈ꯭ꯔꯦ ꯑꯃꯁꯨꯡ ꯅꯣꯡꯃꯩ ꯀꯥꯞꯅꯕꯗꯨꯗ ꯁꯤꯚꯤꯂꯤꯌꯟꯁ ꯑꯅꯤꯅ ꯑꯁꯣꯛ ꯑꯄꯟ ꯅꯪꯈ꯭ꯔꯦ꯫ ꯊꯧꯗꯣꯛ ꯑꯗꯨꯗ ꯁꯦꯀ꯭ꯌꯨꯔꯤꯇꯤ ꯄꯔꯁꯣꯅꯦꯜ 15ꯅ ꯁꯤꯈꯤ ꯍꯥꯏꯔꯤ꯫ ꯂꯣꯀꯦꯜ ꯒ꯭ꯔꯨꯞꯀꯤ ꯅꯦꯠꯋꯥꯔꯛ ꯄ꯭ꯔꯣꯒ꯭ꯔꯦꯁꯤꯚ ꯀꯥꯔꯦꯅꯤ ꯄꯤꯄꯜꯁ ꯐꯣꯔꯁꯅ ꯍꯥꯏꯈꯤꯕꯗ, ꯈꯨꯠ ꯊꯣꯛꯅꯕ ꯑꯗꯨꯗ ꯐꯥꯏꯇꯔ ꯑꯃ ꯁꯤꯈꯤ ꯑꯃꯁꯨꯡ ꯃꯣꯕꯥꯏ ꯍꯥꯏꯔꯤꯕ ꯃꯐꯝ ꯑꯁꯤ ꯃ꯭ꯌꯥꯟꯃꯥꯔꯒꯤ ꯀꯦꯄꯤꯇꯦꯜ ꯁꯤꯇꯤ ꯅꯦꯄꯤꯇꯥꯎꯗꯒꯤ ꯅꯣꯡꯄꯣꯛꯂꯣꯝꯗ ꯀꯤꯂꯣꯃꯤꯇꯔ 100ꯔꯣꯝ ꯂꯩꯕ ꯆꯍꯤ ꯀꯌꯥ ꯒ꯭ꯔꯦꯇꯔ ꯑꯣꯇꯣꯅꯣꯃꯤꯒꯤꯗꯃꯛꯇ ꯂꯥꯜ ꯊꯦꯡꯅꯗꯨꯅ ꯂꯥꯛꯂꯤꯕ ꯑꯦꯊꯅꯤꯛ ꯑꯥꯔꯝ ꯒ꯭ꯔꯨꯞꯁꯤꯡꯅ ꯀꯟꯇ꯭ꯔꯣꯜ ꯇꯧꯕ ꯇꯦꯔꯤꯇꯣꯔꯤꯒꯤ ꯃꯌꯥ ꯅꯛꯅꯅꯤ ꯑꯃꯁꯨꯡ ꯃꯣꯕꯥꯏꯗꯒꯤ ꯀꯤꯂꯣꯃꯤꯇꯔ 20ꯂꯣꯝ ꯆꯠꯂꯒ ꯂꯩꯕ ꯗꯦꯃꯣꯁꯣ ꯇꯥꯎꯟ ꯃꯌꯥꯗꯁꯨ ꯁꯦꯀ꯭ꯌꯨꯔꯤꯇꯤ ꯐꯣꯔꯁꯀ ꯑꯀꯟꯕ ꯃꯑꯣꯡꯗ ꯈꯨꯠ ꯊꯣꯛꯅꯔꯦ ꯑꯃꯁꯨꯡ ꯊꯧꯗꯣꯛ ꯑꯗꯨꯗ ꯃꯤꯂꯤꯇꯔꯤ ꯐꯥꯏꯇꯔꯁꯤꯡꯅ ꯁꯦꯀ꯭ꯌꯨꯔꯤꯇꯤ ꯐꯣꯔꯁꯀꯤ ꯄꯔꯁꯣꯅꯦꯜ 20ꯂꯣꯝ ꯍꯥꯠꯈ꯭ꯔꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯍꯧꯖꯤꯛꯀꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯑꯅꯧꯕ ꯏ-ꯄꯥꯎꯁꯤꯡ ꯁꯨꯡꯁꯣꯏ ꯁꯣꯏꯗꯅ ꯑꯞꯗꯦꯠ ꯄꯤꯖꯔꯛꯀꯦ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯊꯝꯖꯔꯤ꯫ ꯐꯥꯗꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯉꯥꯛꯄꯤꯒꯅꯤ ꯑꯃꯁꯨꯡ ꯃꯌꯥꯝꯒꯤ ꯃꯣꯠꯁꯨ ꯀꯣꯃꯦꯟ ꯕꯣꯛꯁꯇ ꯊꯝꯕꯤꯔꯝꯃꯣ꯫ Thank you.